ꯁꯦ, ꯃꯅꯨꯡꯗ ꯃꯩ ꯊꯥꯔꯤꯁꯦ꯫ ꯁꯦ, ꯃꯌꯥꯝ, ꯃꯌꯥꯝ ꯍꯥꯠꯇꯤ ꯍꯥꯠꯀꯨꯝꯁꯤ ꯀꯣ, ꯅꯨꯄꯥ ꯅꯨꯄꯤ ꯑꯅꯤꯃꯛ ꯃꯇꯤꯛ ꯊꯣꯛꯄ ꯂꯥꯛꯅꯁꯤ꯫ ꯃꯥꯅꯦ, ꯃꯥꯅꯦ꯫ ꯀꯩꯅꯣ, ꯍꯥꯠꯀꯗꯕꯅꯤ꯫ ꯃꯔꯨ ꯐꯪꯅ ꯃꯥꯡꯍꯟꯒꯗꯕꯅꯤ ꯀꯩꯅꯣꯅꯦ꯫ ꯅꯨꯄꯤꯁꯤ ꯂꯥꯟꯖꯔꯝꯗꯕꯁꯨ ꯌꯥꯏ꯫ ꯅꯨꯄꯥꯗꯨꯅꯤ ꯃꯔꯨꯗꯤ꯫ ꯀꯅꯥ ꯀꯅꯥꯅꯣꯅꯦ ꯑꯁꯨꯛ ꯊꯦꯡꯉꯕ ꯑꯍꯤꯡꯁꯤꯗ ꯃꯤꯈꯣꯟ ꯇꯥꯔꯤꯕꯁꯤꯕꯨ? ꯅꯠꯇꯦ, ꯑꯩꯕꯨ ꯍꯧꯒꯠ ꯀꯥꯡꯈꯠꯄꯁꯨ ꯌꯥꯝꯅ ꯋꯥꯔꯦ꯫ ꯏꯇꯣꯝꯇꯒ ꯂꯩꯕꯅꯦ꯫ ꯀꯔꯤꯅꯣ? ꯏꯁ, ꯃꯩꯉꯥꯟꯁꯤꯗꯤ ꯑꯣꯟꯊꯣꯛꯅ ꯌꯥꯝꯈ꯭ꯔꯦꯗ꯫ ꯃꯤ ꯈꯨꯗꯤꯡꯃꯛ ꯃꯩꯔꯥ ꯑꯃꯃꯝꯒ ꯈꯨꯠꯂꯥꯏ ꯑꯃꯃꯝꯒ꯫ ꯑꯩꯕꯨ ꯀꯔꯤ ꯊꯣꯛꯂꯒꯕ? ꯍꯦ ꯏꯁꯣꯔ! ꯍꯦ! ꯊꯣꯡ ꯍꯥꯡꯗꯣꯛꯎ! ꯊꯣꯡ ꯍꯥꯡꯗꯣꯛꯎꯅꯦꯍꯦ! ꯀꯅꯥ ꯀꯅꯥ ꯂꯩ? ꯑꯦ, ꯚꯥꯏ! ꯇꯥꯅ ꯇꯥꯅ ꯈꯨꯝꯗꯕꯅꯤ꯫ ꯍꯦꯛꯇ ꯀꯧꯈꯥꯏꯌꯨ! ꯋꯥꯆꯦꯠꯀꯤ ꯊꯣꯡꯅꯕꯨ ꯀꯌꯥꯝ ꯀꯜꯂꯒ? ꯑꯩ ꯀꯧꯈꯥꯏ, ꯕꯥꯕꯥ! ꯀꯔꯤ ꯀꯧꯕꯅꯣ? ꯑꯩ ꯃꯁꯝꯗꯣ ꯂꯥꯛꯀ ꯆꯤꯛꯇꯔꯣ? ꯑꯦ, ꯁꯦ, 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 ꯌꯥꯡꯖꯅꯕ ꯊꯥꯡ ꯌꯥꯎꯔꯤꯗ꯫ ꯅꯠꯇꯦ, ꯈꯨꯠꯂꯥꯏ ꯌꯥꯎꯗꯕꯩ ꯈꯟꯕ꯭ꯔꯣ ꯑꯩꯕꯣ? ꯁꯦ, ꯌꯥꯡꯖꯒꯦ, ꯁꯦ꯫ ꯀꯝꯗꯧꯔꯤ? ꯄꯨꯝꯍꯣ ꯍꯣꯔꯦꯗ꯭ꯔꯥ? ꯀꯔꯤ ꯃꯇꯧꯅꯣ ꯁꯤꯕꯨ? ꯑꯩꯕꯨ, ꯃꯌꯥꯝ ꯑꯃꯨꯛꯇ ꯊꯣꯡꯗꯣ ꯑꯩ ꯑꯃꯨꯛꯇ ꯍꯥꯡꯗꯣꯛꯆꯒꯦ꯫ ꯍꯧꯖꯤꯛꯇꯤ ꯍꯥꯡꯗꯣꯛꯇ꯭ꯔꯁꯨ ꯌꯥꯔꯦ꯫ ꯄꯨꯝꯍꯣ ꯍꯣꯔꯦ꯫ ꯅꯠꯇꯦ, ꯉꯥꯏꯈꯣ, ꯉꯥꯏꯈꯣ꯫ ꯑꯣ, ꯃꯌꯥꯝ ꯑꯃꯨꯛꯇ ꯉꯥꯏꯈꯣ꯫ ꯌꯨꯝꯗꯤ ꯃꯩ ꯊꯥꯒꯨꯝꯁꯦ꯫ ꯃꯣꯏꯒꯤ ꯋꯥ ꯍꯥꯟꯅ ꯑꯃꯨꯛꯇ ꯇꯥꯈꯤꯁꯦ꯫ ꯆꯦꯟꯈꯤꯗꯅꯕ ꯃꯌꯥꯝ ꯑꯃꯨꯛꯇ ꯆꯦꯛꯁꯤꯟꯅ ꯑꯃꯨꯛꯇ ꯌꯦꯡꯁꯤꯟꯕꯤꯌꯣ꯫ ꯃꯈꯣꯏ ꯃꯥꯡꯈ꯭ꯔꯕꯗꯤꯅꯦ ꯑꯩꯈꯣꯏ ꯀꯥꯟꯅꯕ ꯐꯪꯂꯣꯏꯗꯧꯔꯤꯕꯅꯤ꯫ ꯆꯦꯟꯐꯝꯗꯤ ꯂꯩꯇ꯭ꯔꯦ꯫ ꯁꯤꯗꯕꯨ ꯆꯦꯟꯖꯔꯕꯗꯤ ꯁꯤꯖꯔꯦ꯫ ꯑꯣ, ꯇꯥ ꯒꯣꯄꯥꯜ! ꯇꯥ ꯒꯣꯄꯥꯜ! ꯃꯩꯗꯣ ꯁꯣꯝꯗ ꯑꯝꯇ ꯄꯨꯔꯛꯑꯣ, ꯃꯩꯗꯣ! ꯇꯧꯔꯤꯕꯁꯤꯕꯨ? ꯃꯌꯥꯝ ꯀꯥꯇꯤ ꯌꯥꯎꯅꯔꯤꯕ ꯅꯠꯇ꯭ꯔꯣ ꯃꯔꯨ ꯀꯣꯛꯅꯕ? ꯈꯪꯗꯧꯅꯦ, ꯈꯪꯗꯧꯅꯦ ꯑꯗꯨ ꯀꯣꯛꯁꯦ꯫ ꯏꯕꯨꯡ ꯏꯄ꯭ꯋꯥ, ꯏꯕꯨꯡ ꯏꯄ꯭ꯋꯥ, ꯏꯆꯦ ꯃꯤꯅꯦꯝ ꯄꯨꯝꯅꯃꯛ, ꯃꯌꯥꯝꯅ ꯑꯍꯤꯡꯁꯤꯗ ꯂꯦꯡꯕꯤꯔꯛꯏꯕꯁꯤꯕꯨ ꯑꯩꯕꯨ ꯀꯔꯤꯃꯠꯇ? ꯑꯦ! ꯒ꯭ꯌꯥꯟ ꯇꯥꯍꯟꯒꯦꯅ ꯂꯥꯛꯄꯅꯤ, ꯋꯥꯔꯨꯅꯨ꯫ ꯅꯪꯅꯦ, ꯅꯪ ꯃꯩꯇꯩ ꯅꯨꯄꯤ ꯅꯠꯇ꯭ꯔꯕ, ꯍꯥ? ꯑꯩꯕꯨ ꯍꯣꯏ, ꯃꯥꯅꯤ꯫ ꯑꯩ ꯃꯩꯇꯩ ꯅꯨꯄꯤꯅꯤ꯫ ꯍꯦ, ꯇꯥ ꯇꯣꯃꯥ, ꯅꯪꯕꯨ ꯊꯥꯡꯗꯣ ꯑꯃꯨꯛꯇ ꯄꯤꯔꯛꯎꯅꯦ꯫ ꯈꯨꯝꯂꯤꯕ ꯃꯆꯤꯟ ꯑꯁꯦ ꯑꯃꯨꯛꯇ ꯁꯣꯏꯗꯠꯀꯦꯅꯦ꯫ ꯅꯠꯇꯦ, ꯑꯃꯨꯛꯇ ꯉꯥꯏꯈꯣꯁꯦ꯫ ꯃꯔꯤꯜ ꯀꯌꯥꯝ ꯐꯒꯦ ꯌꯦꯡꯒꯦꯁꯦ꯫ ꯑꯩ ꯌꯦꯡꯒꯦꯕ꯫ ꯍꯦ, ꯑꯐꯥꯎꯕꯤ, ꯂꯝꯍꯦꯟꯕꯤ, ꯑꯣꯛꯇꯕꯤ, ꯅꯪꯅꯦ ꯅꯣꯡ ꯍꯦꯛ ꯉꯥꯟꯕꯒꯅꯦ ꯂꯝꯖꯥꯎ ꯁꯣꯔꯣꯛꯇ ꯆꯤꯡ ꯆꯤꯡꯗꯨꯅ ꯄꯨꯗꯣꯔꯤ, ꯈꯪꯉꯕ꯭ꯔꯥ? ꯀꯔꯤ ꯍꯥꯏꯕ? ꯀꯔꯤ ꯍꯥꯏꯕ ꯑꯩꯕꯨ? ꯑꯩꯕꯨ? ꯑꯁꯤꯒꯨꯝꯕ ꯗꯟꯗꯤ ꯑꯃ ꯅꯪꯉꯣꯟꯗ ꯄꯤ ꯍꯥꯏꯕꯁꯦ ꯂꯩꯕꯥꯛ ꯃꯤꯌꯥꯝ ꯈꯪꯍꯟꯒꯗꯧꯔꯤꯕ꯫ ꯀꯗꯥꯏ? ꯏꯛꯕꯥꯜꯗꯤ ꯀꯗꯥꯏ ꯆꯠꯈꯤ? ꯃꯥ ꯀꯗꯥꯏꯗ ꯍꯤꯞꯄꯤꯒꯦ? ꯍꯪꯂꯤꯁꯦ ꯈꯨꯝꯃꯨꯅꯦ, ꯑꯣꯛꯇꯕꯤ꯫ ꯈꯨꯝꯃꯨꯅꯦ꯫ ꯍꯥꯏ, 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 ꯀꯨꯕꯦꯔ, ꯀꯨꯕꯦꯔ, ꯅꯨꯄꯥꯗꯨꯕꯨ ꯂꯩꯇꯦꯅꯦꯍꯦ꯫ ꯐꯃꯨꯡꯗꯤ ꯑꯃꯈꯛꯇ꯫ ꯑꯦ, ꯀꯥꯡꯒ ꯂꯨꯈꯥꯗꯒ ꯂꯣꯠꯄ꯭ꯔꯥ ꯌꯦꯡꯉꯣ꯫ ꯂꯩꯐꯝꯗꯤ ꯊꯣꯛꯏ, ꯃꯥ ꯂꯩꯐꯝꯗꯤ ꯊꯣꯛꯏ꯫ ꯑꯩꯕꯨ ꯀꯔꯤꯃꯠꯇ ꯒ꯭ꯌꯥꯟ ꯇꯥꯕ ꯉꯝꯗ꯭ꯔꯦ꯫ ꯗꯗꯥ ꯏꯛꯕꯥꯜ ꯍꯪꯕꯤꯕ ꯑꯣꯏꯔꯒꯗꯤ ꯃꯥꯗꯤ ꯒꯥꯔꯤ ꯊꯧꯕ ꯆꯠꯈꯤꯕꯗꯒꯤ ꯍꯟꯖꯤꯜꯂꯛꯇ꯭ꯔꯤ ꯃꯥꯜꯂꯦ꯫ ꯀꯔꯤ? ꯑꯁꯨꯛ ꯊꯦꯡꯉ ꯐꯥꯎꯕ? ꯍꯥꯏꯖꯔꯤꯕꯁꯦ ꯑꯆꯨꯝꯕꯅꯤ꯫ ꯃꯌꯥꯝꯅ ꯂꯦꯡꯕꯤꯔꯛꯏꯕꯁꯦ ꯃꯔꯝ ꯑꯃꯨꯛꯇ ꯈꯪꯖꯒꯦꯕ꯫ ꯃꯔꯝ ꯈꯪꯖꯒꯦ ꯀꯥꯏꯅ ꯃꯃꯥꯏꯁꯦ ꯈꯨꯄꯥꯛꯁꯤꯗ ꯈꯪꯕ꯭ꯔꯥ? ꯁꯤꯗꯩ ꯍꯧꯒꯗꯧꯔꯤꯕꯅꯤ꯫ ꯍꯥꯏꯌꯨ, ꯏꯛꯕꯥꯜ ꯉꯁꯤ ꯍꯟꯖꯤꯜꯂꯛꯀꯗ꯭ꯔꯥ ꯍꯟꯖꯤꯜꯂꯛꯑꯣꯏꯗ꯭ꯔꯥ? ꯍꯥꯏꯌꯨ, ꯍꯥꯏꯌꯨ꯫ ꯍꯥꯏꯌꯨ꯫ ꯃꯌꯥꯝ ꯄꯨꯝꯅꯃꯛꯇ ꯑꯩ ꯈꯨꯔꯨꯝꯗꯨꯅ ꯍꯥꯏꯖꯔꯤ, ꯑꯩ ꯍꯧꯖꯤꯛꯁꯦ ꯑꯩ ꯄꯥꯡꯒꯜ ꯌꯥꯝꯅ ꯁꯣꯜꯂꯤ꯫ ꯑꯩꯉꯣꯟꯗ ꯐꯨꯕ ꯆꯩꯕ ꯇꯧꯕꯤꯒꯅꯨ꯫ ꯀꯔꯤ? ꯈꯨꯔꯨꯝꯕ? ꯈꯨꯔꯨꯝꯂꯒ ꯀꯩꯗꯧꯗꯣꯔꯤꯕ? ꯈꯨꯝꯃꯣ, ꯏꯛꯕꯥꯜ ꯍꯟꯖꯤꯜꯂꯛꯀꯗꯕ ꯀꯌꯥꯝ ꯋꯥꯠꯂꯤꯒꯦ? ꯃꯗꯨꯃꯗꯤ ꯑꯩ ꯇꯁꯦꯡꯅ ꯍꯥꯏꯕ ꯉꯝꯖꯗ꯭ꯔꯦ꯫ ꯍꯥꯏꯕ ꯉꯝꯗ꯭ꯔꯦ ꯀꯥꯏꯅ꯫ ꯑꯩ, ꯏꯃꯥ! ꯍꯦ, ꯍꯦ, ꯅꯪ ꯀꯩꯅꯣ, ꯅꯃꯤꯡ ꯀꯔꯤ ꯀꯧꯏ? ꯍꯥꯏ, ꯅꯃꯤꯡ ꯀꯔꯤ ꯀꯧꯏ? ꯍꯥꯏꯌꯨ, ꯍꯥꯏꯌꯨ, ꯍꯥꯏꯌꯨ꯫ ꯊꯝꯕꯥꯜ ꯀꯧꯖꯩ꯫ ꯊꯝꯕꯥꯜ꯫ ꯈꯨꯝꯕꯒꯁꯨ ꯌꯥꯔꯤ, ꯃꯁꯤ ꯈꯨꯄꯥꯛꯁꯤꯅ꯫ ꯑꯩ ꯃꯀꯣꯛꯇ ꯊꯨꯒꯥꯏꯈ꯭ꯔꯦ꯫ ꯑꯩ ꯃꯀꯣꯛꯇꯨꯅ ꯈꯜꯂꯤꯕ ꯋꯥꯈꯜꯗ ꯀꯔꯤꯅꯣ? ꯃꯔꯨ ꯈꯔ ꯃꯥꯡꯒꯗꯕꯅꯤ, ꯃꯗꯨ ꯃꯥꯡꯒꯗꯕꯅꯤ꯫ ꯅꯤꯄꯥ ꯄꯤꯒꯦꯅꯦꯍꯦ, ꯅꯌꯨꯝ ꯄꯥꯟꯐꯝ ꯂꯩꯇ꯭ꯔꯗꯧꯅ ꯅꯪꯅ ꯇꯧꯔꯤꯁꯦ꯫ ꯐꯨꯏ! ꯐꯖꯩ꯫ ꯃꯌꯥꯝꯁꯨꯅꯦ, ꯑꯣꯛꯇꯕꯤꯁꯤꯒꯤ ꯃꯃꯥꯏꯗ ꯇꯤꯟ ꯄꯨꯝꯈꯩ ꯁꯤꯠꯆꯤꯟꯕꯤꯌꯨ꯫ ꯑꯌꯣ ꯏꯃꯥ, ꯑꯩꯕꯨ ꯀꯅꯥꯗ ꯀꯔꯤ ꯂꯥꯟꯈ꯭ꯔꯕꯒꯦ? ꯃꯌꯥꯝꯅ ꯇꯧꯕꯤꯔꯤꯕꯁꯤꯕꯨ ꯀꯔꯤꯅꯣ? ꯅꯔꯥꯟꯗꯣ ꯑꯩꯈꯣꯏꯅ ꯑꯃꯨꯛ ꯈꯨꯠ ꯊꯤꯟꯗꯨꯅ ꯇꯥꯛꯀꯗꯕ ꯅꯠꯇꯤꯌꯦ꯫ ꯅꯠꯇꯦ, ꯅꯠꯇꯦ꯫ ꯑꯩꯈꯣꯏ ꯀꯅꯥꯅꯣ ꯍꯥꯏꯕꯁꯤ ꯅꯪ ꯈꯪꯅꯤꯡꯂꯝꯒꯅꯤ꯫ ꯑꯩꯒꯤ ꯏꯃꯤꯡ ꯏꯕꯦꯇꯣꯝꯕꯤ, ꯃꯩꯔꯥ ꯂꯨꯞꯀꯤ ꯁꯦꯀ꯭ꯔꯦꯇꯔꯤ꯫ ꯁꯦꯀ꯭ꯔꯦꯇꯔꯤꯅꯤ꯫ ꯑꯇꯩꯁꯤꯅꯅꯦ, ꯀ꯭ꯂꯕꯀꯤ ꯄ꯭ꯔꯁꯤꯗꯦꯟ, ꯁꯦꯀ꯭ꯔꯦꯇꯔꯤ, ꯃꯦꯝꯕꯔꯁꯤꯡ ꯈꯪꯉꯦꯗꯅ? ꯑꯆꯝꯕ ꯑꯃꯠꯇ ꯅꯠꯇꯤꯌꯦ ꯑꯩꯈꯣꯏ ꯃꯌꯥꯝꯁꯦ꯫ ꯍꯩ, ꯍꯩ, ꯈꯪꯕ꯭ꯔꯣ? ꯍꯩ, ꯍꯩ, ꯑꯣꯛꯇꯕꯤ꯫ ꯅꯈꯣꯏꯒꯨꯝꯕꯤ ꯑꯣꯛꯇꯕꯤꯁꯤꯡ ꯑꯁꯤꯅ ꯑꯩꯈꯣꯏꯒꯤ ꯁꯥꯒꯩ ꯑꯁꯦ ꯂꯩꯈꯥ ꯇꯥꯅ ꯆꯤꯡꯊꯔꯤꯕꯁꯦ ꯀꯔꯤꯒꯤꯅꯣ? ꯍꯥ? ꯑꯁꯨꯝꯅ ꯃꯍꯤꯛ ꯄꯨꯅ ꯍꯤꯡꯒꯗꯧꯕꯒꯤ ꯁꯔꯨꯛ ꯁꯤꯖꯈꯤꯕꯗꯤ ꯀꯩꯗꯧꯏ? ꯅꯈꯣꯏꯒꯨꯝꯕꯁꯤꯡ ꯑꯁꯤꯅ ꯂꯥꯏꯅꯥ ꯀꯌꯥ ꯄꯨꯁꯜꯂꯛꯏ, ꯂꯥꯏꯅꯥ ꯀꯌꯥ ꯁꯟꯗꯣꯛꯏ꯫ ꯅꯈꯣꯏꯒꯨꯝꯕꯤ ꯑꯁꯤꯗꯤꯅꯦ, ꯑꯣ ꯃꯪꯒꯣꯜꯅꯤ꯫ ꯍꯦꯛ ꯎꯕꯒꯅꯦ, ꯍꯥꯠꯄꯅ ꯐꯔꯝꯅꯤ꯫ ꯍꯌꯤꯡꯒꯨꯝꯅ ꯑꯃꯣꯠꯄꯗ ꯇꯣꯡꯂꯒ ꯄꯦꯟꯖꯕꯤ, ꯑꯍꯤꯡꯗ ꯆꯥꯛꯇꯥꯕꯤ, ꯑꯃꯝꯕꯗ ꯌꯥꯔꯦꯛꯄꯤ, ꯅꯁꯛꯇꯣ ꯇꯨꯀꯠꯆꯩꯅꯦꯍꯦ꯫ ꯑꯀꯣꯏꯕꯁꯦ ꯃꯩꯇꯩ ꯈꯨꯟ ꯉꯥꯛꯇꯅꯤ꯫ ꯏꯈꯥ ꯊꯥꯕ ꯏꯆꯥ ꯏꯅꯥꯎ ꯃꯌꯥꯝ ꯑꯃ ꯍꯧꯔꯛꯂꯤ꯫ ꯖꯥꯠ ꯕꯤꯖꯥꯠ, ꯁꯥꯒꯩ ꯁꯂꯥꯏ ꯊꯧꯑꯣꯏꯗꯕ ꯍꯥꯏꯕꯁꯦ ꯑꯩꯈꯣꯏ ꯌꯥꯝꯅ ꯏꯀꯥꯏ꯫ ꯏꯀꯥꯏ꯫ ꯑꯁꯤꯒꯨꯝꯕ ꯊꯧꯗꯣꯛꯁꯦ ꯑꯩꯈꯣꯏꯒꯤ ꯂꯝꯁꯤꯗꯅꯦ ꯑꯃꯨꯛꯇꯁꯨ ꯊꯣꯛꯈꯤꯗ꯭ꯔꯤ꯫ ꯑꯝꯇ ꯁꯦ, ꯆꯩꯁꯤꯅ ꯑꯝꯇ ꯀꯟꯊꯒꯦ꯫ ꯑꯩꯈꯣꯏꯁꯦ ꯂꯩꯈꯥ ꯇꯥꯍꯜꯂꯕꯅꯤꯅꯦꯍꯦ ꯅꯪꯅ꯫ ꯈꯪꯕ꯭ꯔꯥ? ꯉꯥꯏꯈꯣ, ꯉꯥꯏꯈꯣ꯫ ꯈꯪꯕ꯭ꯔꯥ? ꯉꯥꯏꯈꯣꯅꯦ, ꯀꯨꯕꯦꯔ ꯅꯪꯕꯣ, ꯅꯪꯒꯤ ꯆꯩꯗꯣ ꯑꯃꯨꯛꯇ ꯉꯥꯏꯈꯣꯁꯦ꯫ ꯐꯨꯕ ꯌꯥꯕ ꯐꯨꯔꯦ, ꯐꯨꯕꯅ ꯅꯥꯕ ꯍꯧꯅꯗꯦ꯫ ꯀꯩꯅꯣ, ꯀꯩꯅꯣ? ꯉꯥꯏꯈꯣꯅꯦ, ꯀꯩꯅꯣ ꯁꯤꯗꯤ, ꯍꯥ? ꯉꯥꯏꯈꯣꯅꯦ꯫ ꯀꯩꯗꯧꯔꯦ ꯏꯆꯦ? ꯀꯩꯗꯧꯔꯦ? ꯑꯉꯥꯡ ꯌꯥꯎꯔꯤ ꯃꯥꯜꯂꯦꯅꯦ ꯅꯣꯏꯕꯣ꯫ ꯑꯉꯥꯡ ꯄꯣꯛꯄ ꯀꯨꯏꯗ꯭ꯔꯤ ꯃꯥꯜꯂꯦꯅꯦ ꯇꯧꯔꯤꯁꯦ꯫ ꯍꯩ, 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 ꯍꯣꯏꯅꯦ, ꯍꯩ, ꯍꯩ, ꯑꯣꯛꯇꯕꯤꯁꯦ ꯑꯉꯥꯡ ꯑꯃ ꯎꯅꯔꯝꯃꯦꯅꯦ꯫ ꯑꯣ, ꯃꯌꯥꯝ ꯄꯨꯝꯅꯃꯛ ꯑꯉꯥꯡ ꯎꯅꯔꯝꯂꯦ ꯑꯣꯛꯇꯕꯤꯁꯦ꯫ ꯀꯨꯕꯦꯔꯥ, ꯃꯩꯗꯣ ꯁꯣꯝꯗ ꯑꯝꯇ ꯄꯨꯁꯜꯂꯛꯎꯅꯦ, ꯁꯣꯝꯗ꯫ ꯑꯩ ꯌꯦꯡꯒꯦ, ꯌꯦꯡꯒꯦ, ꯌꯦꯡꯒꯦ꯫ ꯍꯣꯏꯅꯦ, ꯎꯆꯤ ꯃꯆꯥ ꯄꯣꯛꯄꯗꯧꯅ, ꯍꯦ, ꯐꯛꯂꯨ ꯃꯊꯛꯁꯤꯗ꯫ ꯍꯦ, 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 ꯑꯩ ꯍꯨꯔꯥꯟꯕ ꯇꯝꯍꯜꯂꯨ ꯅꯆꯥꯁꯦ ꯍꯌꯦꯡ ꯆꯥꯎꯔꯒ ꯀꯣ꯫ ꯅꯔꯥꯏꯕꯛꯇꯤ ꯐꯕꯖꯥꯠꯅꯤ, ꯅꯆꯥ ꯑꯃ ꯌꯥꯎꯔꯝꯕꯁꯤꯅ ꯅꯪꯒꯤ ꯎꯀꯤꯜ ꯃꯆꯥ ꯑꯃꯗꯤ ꯑꯣꯏꯖꯔꯦꯗꯅ꯫ ꯍꯩꯁ, ꯏꯆꯦ꯫ ꯀꯩꯗꯧꯔꯦ, ꯀꯩꯗꯧꯔꯦ? ꯑꯁ, ꯋꯥꯟꯊꯔ ꯃꯥꯜꯂꯦꯅꯦ꯫ ꯏꯃꯥ꯫ ꯑꯩ ꯅꯨꯄꯤꯁꯤ ꯂꯦꯡꯈꯤꯗ꯭ꯔꯦ꯫ ꯃꯌꯥꯝ ꯃꯩꯅꯝꯗꯣ ꯁꯣꯝꯗ ꯑꯝꯇ ꯆꯦꯞꯊꯔꯣ꯫ ꯋꯥꯟꯊꯔꯕ ꯀꯩꯅꯣꯝ ꯇꯧꯔꯦ꯫ ꯋꯥꯟꯊꯔꯦ꯫ ꯍꯣꯏꯅꯦ, ꯍꯣꯏꯅꯦ꯫ ꯃꯀꯣꯛꯁꯤꯁꯨ ꯈꯔ ꯀꯥꯏꯒꯨꯝ ꯇꯧꯏ, ꯏ ꯊꯣꯛꯑꯦꯅꯦ꯫ ꯅꯈꯣꯏ ꯀꯅꯥ ꯀꯅꯥꯅꯣ ꯏꯁꯤꯡ ꯈꯔ ꯄꯨꯔꯛꯎ ꯌꯥꯝ ꯊꯨꯅ꯫ ꯑꯁ, ꯅꯣꯏꯁꯨ ꯀꯅꯥꯅꯣ ꯈꯨꯠꯊꯥ ꯈꯔ ꯍꯦꯟꯖꯤꯟꯈ꯭ꯔ ꯃꯥꯜꯂꯤꯅꯦ ꯅꯣꯏꯁꯨ꯫ ꯑꯩ ꯏꯁꯤꯡꯁꯦ꯫ ꯚꯥꯏ, ꯁꯦ, ꯃꯌꯥꯝ ꯚꯥꯏ, ꯚꯥꯏ, ꯁꯦ, ꯁꯦ, ꯍꯟꯗꯣꯛꯎꯁꯦ꯫ ꯑꯩ ꯀꯥꯝꯕ ꯍꯩ, ꯀꯥꯝꯒꯦꯁꯦ꯫ ꯍꯩ, ꯏꯪꯒꯅ ꯄꯤꯡꯒꯅ ꯁꯨꯁꯨꯕꯤꯅ, ꯑꯩ ꯅꯐꯝ ꯅꯐꯝꯗ ꯍꯜꯂꯣꯏ꯫ ꯀꯗꯥꯏ, ꯀꯗꯥꯏ? ꯍꯩꯌꯨ, ꯍꯩꯌꯨ, ꯃꯀꯣꯛꯇꯨꯗ ꯍꯩꯌꯨ꯫ ꯑꯦ, ꯉꯥꯏꯈꯣ, ꯉꯥꯏꯈꯣ, ꯑꯉꯥꯡꯗꯨ ꯆꯣꯡꯅꯤꯀꯣ, ꯑꯉꯥꯡꯗꯨꯗ ꯑꯃꯨꯛ ꯏꯁꯤꯡ ꯆꯣꯡꯅꯤ꯫ ꯍꯥꯏ, ꯑꯗꯨ ꯌꯥꯕ ꯅꯠꯇꯦꯅꯦꯍꯦ꯫ ꯑꯉꯥꯡ ꯑꯃꯁꯨ ꯌꯥꯎꯔꯤ, ꯐꯠꯇ ꯅꯨꯡꯗ ꯊꯣꯛꯂꯗꯤ ꯑꯩꯈꯣꯏꯗꯅꯤꯅꯦ ꯋꯥꯗꯣꯏꯁꯦ꯫ ꯁꯦ, ꯁꯦ, ꯅꯪꯒꯤ ꯏꯁꯤꯡꯗꯣ ꯌꯥꯔꯅꯤ꯫ ꯒ꯭ꯌꯥꯟ ꯈꯔ ꯂꯥꯛꯄ ꯃꯥꯜꯂꯤ꯫ ꯃꯌꯥꯝ ꯄꯨꯝꯅꯃꯛ ꯑꯃꯨꯛꯇ ꯇꯨꯃꯤꯟ ꯂꯩꯕꯤꯌꯣ꯫ ꯁꯦ, ꯑꯀꯤ ꯑꯈꯪꯗꯒꯤ ꯑꯃꯨꯛ ꯄꯥꯈꯠꯈꯤꯅꯤ꯫ ꯍꯥꯏ, ꯅꯨꯄꯤ ꯃꯆꯥ, ꯅꯃꯤꯠꯇꯣ ꯑꯝꯇ ꯄꯥꯡꯊꯣꯔꯛꯎ ꯇꯞꯅ꯫ ꯏꯃꯥ, ꯏꯃꯥ, ꯑꯩ ꯌꯥꯝ ꯋꯥꯔꯦ, ꯏꯃꯥ꯫ ꯑꯩ ꯌꯥꯝ ꯋꯥꯔꯦ꯫ ꯏꯁꯤꯡ ꯈꯖꯤꯛꯇꯪ ꯊꯛꯀꯦ꯫ ꯑꯦ, ꯁꯦ, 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 ꯏꯁꯤꯡ ꯂꯩꯁꯦ, ꯊꯛꯎꯁꯦ꯫ ꯊꯛꯎ, ꯊꯛꯎ꯫ ꯅꯂꯥꯗꯒꯤ ꯏꯁꯤꯡ꯫ ꯅꯂꯥꯗꯒꯤ꯫ ꯏꯆꯥꯗꯤ, ꯑꯩꯒꯤ ꯏꯆꯥꯗꯤ? ꯂꯩꯌꯦ, ꯂꯩꯌꯦ꯫ ꯁꯦ, ꯁꯤꯗ ꯅꯅꯥꯛꯇ ꯍꯤꯞꯂꯤꯁꯤꯗꯤ꯫ ꯀꯗꯥꯏ? ꯀꯗꯥꯏ? ꯃꯆꯥ ꯊꯤꯔꯛꯏꯕ꯫ ꯏꯃꯥꯒꯤ ꯏꯕꯨꯡꯉꯣ, ꯏꯕꯨꯡꯉꯣ, ꯏꯃꯥꯒꯤ ꯏꯕꯨꯡꯉꯣ, ꯅꯪꯅ ꯅꯤꯄꯥ ꯑꯣꯏꯔꯛꯄꯁꯦ ꯏꯃꯥ ꯄꯦꯜꯂꯦ, ꯏꯃꯥ ꯄꯦꯜꯂꯦ ꯏꯕꯨꯡꯉꯣ꯫ ꯑꯩꯉꯣꯟꯗ ꯏꯁꯤꯡ ꯏꯟꯕꯤꯔꯤꯕ, ꯏꯁꯤꯡ ꯄꯤꯊꯛꯄꯤꯔꯤꯕ ꯏꯆꯦꯕꯨ ꯂꯩꯀꯥꯏꯁꯤꯒꯤ ꯀꯅꯥ ꯑꯣꯏꯔꯤꯕ? ꯑꯩꯗꯤ ꯉꯁꯥꯏꯅ ꯁꯛ ꯇꯥꯛꯈ꯭ꯔꯦꯅ꯫ ꯃꯩꯔꯥꯒꯤ ꯁꯦꯀ꯭ꯔꯦꯇꯔꯤ ꯏꯕꯦꯇꯣꯝꯕꯤ꯫ ꯑꯆꯨꯝꯕ ꯅꯠꯇꯦꯅꯦ꯫ ꯃꯩꯔꯥ ꯂꯨꯞꯀꯤ ꯁꯦꯀ꯭ꯔꯦꯇꯔꯤ, ꯀ꯭ꯂꯕꯀꯤ ꯐꯝꯅꯥꯏꯕ ꯏꯕꯨꯡ ꯏꯄ꯭ꯋꯥꯁꯤꯡ꯫ ꯑꯩ ꯍꯥꯏꯖꯟ ꯅꯣꯟꯖꯕꯅ ꯀꯥꯟꯅꯔꯣꯏ ꯏꯕꯦꯝꯃꯀꯣ꯫ ꯑꯩꯈꯣꯏ ꯃꯌꯥꯝꯁꯦ ꯅꯣꯡꯉꯥꯟ ꯐꯥꯎ ꯂꯩꯗꯣꯔꯤꯕꯅꯤ꯫ ꯍꯩ, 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 ꯅꯨꯡꯁꯤꯀꯥꯗ ꯂꯝꯌꯧꯕꯤ, ꯄꯥꯝꯃꯨꯀꯥꯗ ꯌꯥꯊꯣꯛꯄꯤ, ꯅꯪ ꯆꯞ ꯆꯥꯕ ꯆꯩꯔꯥꯛ ꯐꯪꯗꯅꯗꯤ ꯈꯛ ꯇꯣꯛꯂꯣꯏꯅꯦ꯫ ꯆꯩꯔꯥꯛ, ꯆꯩꯔꯥꯛ ꯍꯥꯏꯕꯗꯤ, ꯆꯩꯔꯥꯛ ꯍꯥꯏꯕꯗꯤ, ꯏꯃꯥꯒꯤ ꯏꯕꯨꯡꯉꯣ, ꯁꯦ, ꯏꯃꯥ ꯄꯪꯒꯦ꯫ ꯀꯔꯤꯅꯣ, ꯀꯔꯤꯅꯣ? ꯑꯩꯒꯤ ꯈꯨꯠꯁꯤꯗꯤ ꯇꯦꯛꯂꯝꯃꯦꯗꯅ꯫ ꯅꯠꯇꯦ, ꯃꯌꯥꯝꯅ ꯑꯩꯒꯤ ꯈꯨꯠ ꯊꯨꯗꯦꯛꯄꯤꯔꯤꯕꯁꯤꯕꯨ ꯀꯔꯤꯒꯤꯅꯣ? ꯀꯔꯤꯒꯤꯅꯣ ꯃꯌꯥꯝꯅ ꯑꯩꯒꯤ ꯈꯨꯠ ꯊꯨꯗꯦꯛꯄꯤꯔꯤꯕꯁꯤꯕꯨ? ꯏꯆꯥ ꯐꯥꯎꯕ ꯀꯣꯡꯈꯠꯇꯨꯅ ꯄꯝꯕ ꯉꯝꯗ꯭ꯔꯦ꯫ ꯏꯆꯥꯁꯦ ꯉꯔꯥꯡꯇ ꯎꯅꯖꯕꯅꯤ꯫ ꯑꯁꯨꯛ ꯄꯥꯡꯒꯜ ꯁꯣꯜꯂꯕꯤ ꯑꯩꯉꯣꯟꯗ ꯄꯤꯕꯤꯔꯤꯕ ꯗꯟꯗꯤꯁꯤꯕꯨ ꯀꯔꯤꯒꯤꯅꯣ? ꯇꯦꯛꯁꯅꯨ, ꯑꯩꯒꯤ ꯈꯨꯠ ꯇꯦꯛꯁꯅꯨ꯫ ꯑꯩ ꯅꯥꯕ ꯐꯥꯎꯗꯦ꯫ ꯑꯩ ꯏꯆꯥ ꯄꯝꯒꯅꯤ꯫ ꯑꯩ ꯃꯃꯥꯅꯤ꯫ ꯑꯩ ꯏꯆꯥꯒꯤ ꯃꯃꯥꯅꯤ꯫ ꯑꯩ ꯏꯆꯥꯒꯤ ꯃꯃꯥꯅꯤ꯫ ꯊꯧꯅꯥꯒꯁꯨ ꯐꯒꯠꯂꯛꯏ꯫ ꯍꯥꯏ, ꯀꯥꯟꯅꯔꯣꯏꯗ ꯏꯕꯦꯝꯃ꯫ ꯂꯨꯞꯂꯝꯗꯥꯏꯒꯤ ꯍꯤꯅꯤ ꯅꯪꯅ ꯇꯣꯡꯉꯤꯕꯁꯦ ꯀꯣ꯫ ꯑꯩ ꯏꯆꯥ ꯄꯝꯒꯅꯤ꯫ ꯏꯆꯥꯒꯤꯗꯃꯛ ꯈꯟꯗꯨꯅ ꯃꯃꯥ ꯑꯩꯅ ꯑꯁꯨꯛ ꯀꯨꯏꯕ ꯃꯇꯝꯁꯦ ꯍꯤꯡꯂꯛꯄꯅꯤ꯫ ꯃꯌꯥꯝ, ꯃꯌꯥꯝ ꯑꯃꯨꯛꯇ ꯍꯥꯏꯕꯤꯌꯣ, ꯑꯃꯨꯛꯇ ꯈꯨꯝꯕꯤꯌꯣ꯫ ꯑꯩꯉꯣꯟꯗ ꯄꯤꯕꯤꯔꯤꯕ ꯗꯟꯗꯤ, ꯃꯥꯏꯁꯤꯗ ꯇꯤꯟ ꯁꯤꯠꯆꯤꯟꯕꯤꯔꯤꯕ, ꯊꯤꯅ ꯊꯤꯅ ꯉꯥꯡꯕꯤꯔꯤꯕ, ꯆꯩꯕꯤꯔꯤꯕ ꯄꯨꯝꯅꯃꯛꯁꯤꯕꯨ ꯑꯩꯒꯤ ꯀꯔꯤ ꯏꯔꯥꯟꯅꯣ? ꯑꯩ, ꯑꯩ꯫ ꯄꯨꯝꯅꯃꯛꯁꯤꯕꯨ ꯀꯔꯤꯒꯤꯅꯣ? ꯑꯩ, ꯃꯔꯝ ꯍꯥꯏꯕꯕꯨꯅꯦ, ꯖꯥꯠ ꯇꯤꯟꯅꯗꯕ ꯅꯨꯄꯥꯁꯤꯗ ꯅꯌꯨꯝ ꯄꯥꯜꯂꯛꯄꯒꯤ, ꯖꯥꯇꯤ ꯙꯔꯃ ꯊꯧꯑꯣꯏꯗꯕꯒꯤ, ꯈꯪꯂꯦꯗꯅ? ꯗꯟꯗꯤ ꯄꯤꯗꯧꯔꯤꯁꯤꯅ ꯅꯪꯒꯨꯝꯕꯤ ꯀꯌꯥꯅ ꯃꯇꯨꯡꯗ ꯑꯃꯨꯛ ꯍꯟꯅ ꯇꯧꯔꯛꯇꯅꯕ ꯃꯥꯡꯖꯧꯅꯅ ꯁꯝꯕꯜ ꯈꯥꯔꯤꯕ ꯀꯣ꯫ ꯑꯗ ꯍꯧꯖꯤꯛꯇꯤ ꯅꯣꯔꯣꯛꯀꯤ ꯀꯣꯝꯗ ꯅꯣꯔꯣꯛꯀꯤ ꯍꯟꯒ ꯂꯩꯃꯤꯟꯅꯒꯗꯕ ꯉꯥꯏꯍꯥꯛꯇ ꯉꯥꯏꯔꯦꯗꯅ꯫ ꯉꯥꯏꯍꯥꯛꯇ ꯉꯥꯏꯔꯦꯕ꯫ ꯊꯝꯕꯥꯜ, ꯃꯩꯇꯩ ꯅꯨꯄꯤ ꯑꯃ ꯑꯣꯏꯅ ꯏꯖꯠꯀ ꯃꯟꯇꯤꯛꯅꯅ ꯍꯤꯡꯕ ꯉꯝꯗ꯭ꯔꯕꯗꯤ ꯍꯤꯡꯂꯨꯕꯒꯤ ꯀꯔꯤ ꯀꯥꯟꯅꯔꯤ, ꯍꯥ? ꯅꯀꯣꯛꯇꯨꯗ ꯇꯨꯡꯒꯤ ꯑꯃꯗꯤ ꯃꯤꯌꯥꯝꯒꯤ ꯈꯖꯤꯛꯇꯪ ꯑꯣꯏꯔꯕꯁꯨ ꯈꯟꯅꯅꯕ ꯋꯥꯈꯜ ꯌꯥꯎꯗ꯭ꯔꯤꯕꯁꯤꯕꯨ ꯀꯔꯤꯒꯤꯅꯣ? ꯀꯔꯤꯒꯤꯅꯣ, ꯏꯕꯦꯝꯃ? ꯅꯪꯅ ꯅꯇꯣꯝꯇ ꯂꯨꯈꯥꯛꯂꯥ ꯑꯣꯟꯈꯤꯕꯗꯅꯦ ꯖꯥꯇꯤꯁꯦ ꯆꯦꯟꯅꯔꯤꯅꯦꯍꯦ, ꯑꯐꯥꯎꯕꯤ꯫ ꯋꯥꯐꯝꯗꯣ ꯑꯩ ꯒ꯭ꯌꯥꯟ ꯇꯥꯖꯔꯦ꯫ ꯑꯩꯕꯨ ꯋꯥ ꯉꯥꯡꯖꯅꯕꯒꯤ ꯇꯥꯟꯖꯥ ꯈꯔꯗꯤ ꯄꯤꯕꯤꯌꯨ, ꯀꯩꯗꯧꯕꯒꯦ? ꯅꯪꯅ ꯑꯃꯨꯛ ꯀꯔꯤ ꯍꯥꯏꯗꯧꯔꯤ? ꯍꯥ? ꯁꯤꯔꯝꯗꯥꯏ ꯌꯧꯔꯕꯅꯤꯅ ꯀꯅꯥꯗ ꯀꯟꯕꯤꯌꯨ ꯍꯥꯏꯗꯧꯔꯤ? ꯑꯁꯦ ꯀꯔꯤ ꯇꯥꯟꯖꯥꯒ ꯄꯤꯌꯨ ꯀꯔꯥ ꯍꯥꯏꯔꯦꯗꯅ? ꯁꯤꯕꯒꯤ ꯈꯣꯡꯊꯥꯡꯗꯤ ꯑꯩ ꯀꯌꯥꯔꯛ ꯂꯧꯈ꯭ꯔꯦ꯫ ꯑꯩꯅ ꯍꯤꯡꯂꯤꯕꯁꯦ ꯁꯤꯕꯕꯨ ꯀꯤꯗꯨꯅ ꯆꯦꯟꯕꯗꯤ ꯅꯠꯇꯦ꯫ ꯆꯦꯜꯂ ꯆꯦꯜꯂꯒ ꯍꯤꯡꯕ ꯇꯝꯕꯁꯨ ꯅꯠꯇꯦ꯫ ꯑꯩꯅ ꯍꯤꯡꯂꯤꯕꯁꯦ ꯏꯆꯥ ꯈꯛꯀꯤ ꯈꯟꯗꯨꯅ ꯍꯤꯡꯕꯅꯦ꯫ ꯃꯔꯝꯗꯤ ꯑꯩꯅ ꯁꯤꯕꯗ ꯏꯆꯥ ꯌꯥꯎꯒꯗꯧꯔꯤ꯫ ꯑꯩꯗꯤ ꯁꯃꯥꯖꯁꯤꯗꯒꯤ ꯈꯣꯡ ꯊꯥꯡꯗꯣꯛꯈꯤꯕ ꯀꯨꯏꯔꯦ꯫ ꯍꯧꯖꯤꯛ ꯑꯅꯧꯕ ꯁꯃꯥꯖ ꯑꯃꯒꯤ ꯃꯪ ꯃꯪꯂꯤ꯫ ꯑꯗꯨꯅꯅꯦ ꯑꯩꯅ ꯏꯆꯥꯕꯨ ꯉꯥꯏꯔꯤꯕ꯫ ꯅꯪꯅ ꯍꯥꯏꯅꯤꯡꯉꯤꯁꯤꯕꯨ ꯀꯔꯤꯅꯣ? ꯀꯩꯅꯣ? ꯅꯪ ꯅꯔꯥꯜ ꯂꯩꯇꯦ ꯍꯥꯏꯔꯤꯕ꯭ꯔꯥ? ꯅꯠꯇ꯭ꯔꯒ ꯂꯩ ꯀꯟꯕꯤꯌꯨ ꯍꯥꯏꯔꯤꯕ꯭ꯔꯥ? ꯍꯥꯏꯔꯤꯕ꯭ꯔꯥ? ꯑꯩ ꯀꯅꯥꯗꯁꯨ ꯀꯟꯕꯤꯌꯨ ꯍꯥꯏꯖꯗꯦ꯫ ꯁꯃꯥꯖ ꯑꯁꯤꯕꯨ ꯑꯆꯨꯝꯕ ꯂꯝꯕꯤꯗ ꯄꯨꯔꯛꯅꯕꯒꯤꯗꯃꯛ ꯑꯃꯣꯠꯄ ꯀꯌꯥ ꯁꯦꯡꯗꯣꯛꯀꯅꯤ ꯍꯥꯏꯗꯨꯅ ꯈꯨꯠꯇ ꯃꯩꯔꯥ ꯄꯥꯏꯗꯨꯅ ꯂꯥꯛꯄꯤꯔꯤꯕ ꯅꯈꯣꯏ ꯃꯌꯥꯝꯕꯨ ꯇꯣꯜꯂꯕꯤ ꯑꯩꯅ ꯍꯟꯅ ꯍꯟꯅ ꯊꯥꯒꯠꯆꯔꯤ꯫ ꯃꯈꯥꯗꯤ? ꯃꯈꯥ ꯂꯩꯔꯤꯕ꯭ꯔꯣ? ꯃꯈꯥ ꯂꯩꯔꯤꯕ꯭ꯔꯣ? ꯍꯧꯖꯤꯛꯇ ꯂꯩꯇꯣꯟ ꯁꯦꯡꯂꯅꯤꯅꯦ, ꯍꯥ? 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 ꯏꯁꯥꯒꯤ ꯈꯣꯡꯗ ꯁꯤꯡꯖꯪꯅ ꯌꯥꯟꯁꯤꯟꯖꯕꯗꯤ ꯅꯠꯆꯗꯦ꯫ ꯑꯃꯣꯠꯄ ꯃꯄꯩ ꯃꯄꯩꯅ ꯇꯥꯁꯤꯟꯗꯨꯅ ꯁꯦꯝꯂꯤꯕ ꯉꯁꯤꯒꯤ ꯁꯃꯥꯖꯁꯤꯒꯤ ꯀꯔꯝꯕ ꯃꯈꯜꯒꯤ ꯑꯃꯣꯠꯄ ꯃꯔꯛꯇꯅꯣ ꯑꯩꯅ ꯂꯩꯔꯤꯕꯁꯦ? ꯑꯗꯨꯒ ꯀꯔꯝꯕ ꯃꯈꯜꯒꯤ ꯑꯃꯣꯠꯄꯁꯤꯡꯅꯣ ꯃꯌꯥꯝꯅ ꯁꯦꯡꯗꯣꯛꯄꯤꯒꯗꯧꯔꯤꯕꯁꯦ? ꯈꯨꯝꯕꯤꯌꯨ, ꯑꯃꯨꯛꯇ ꯈꯨꯝꯕꯤꯌꯨ꯫ ꯑꯩꯁꯤꯕꯨ ꯏꯛꯕꯥꯜꯒꯤ ꯅꯨꯄꯤꯅꯤ ꯍꯥꯏꯗꯨꯅ ꯀꯅꯥꯅ ꯍꯥꯏꯔꯤꯕꯅꯣ? ꯑꯩꯅ ꯏꯛꯕꯥꯜꯒꯤ ꯅꯨꯄꯤ ꯑꯣꯏꯔꯝꯂꯕꯁꯨ ꯅꯈꯣꯏꯅ ꯗꯟꯗꯤ ꯄꯤꯒꯗꯧꯔꯤꯕ ꯍꯛꯁꯤꯅ ꯀꯗꯣꯝꯗꯒꯤꯅꯣ? ꯁꯦ, ꯅꯨꯄꯤꯁꯦ ꯃꯉꯛ ꯂꯩꯊꯠꯂꯣ, ꯃꯉꯛ ꯂꯩꯊꯠꯂꯣ, ꯍꯥꯠꯂꯣ꯫ ꯅꯠꯇꯦ꯫ ꯑꯃꯨꯛꯁꯨ ꯃꯔꯤꯜ ꯐꯕ ꯁꯥꯔꯒ ꯀꯩꯅꯣ ꯃꯌꯥꯝ ꯇꯨꯃꯤꯟ ꯂꯩꯕꯤꯔꯤꯁꯤꯕꯣ? ꯍꯩ, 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 ꯍꯩ꯫ ꯅꯪꯅꯦ, ꯅꯪ ꯍꯧꯖꯤꯛꯃꯛ ꯂꯣꯏꯁꯤꯟꯕ ꯌꯥꯝꯅ ꯄꯥꯝꯃꯕ꯭ꯔꯥ? ꯍꯥ? ꯁꯦ, ꯌꯦꯡꯉꯨ, ꯌꯦꯡꯉꯨ꯫ ꯊꯥꯡꯁꯦ, ꯊꯥꯡꯁꯦ ꯎꯕ꯭ꯔꯥ ꯌꯦꯡꯉꯨ꯫ ꯑꯃꯨꯛꯇ ꯉꯥꯏꯕꯤꯈꯣ꯫ ꯑꯩꯉꯣꯟꯗ ꯈꯨꯠ ꯊꯥꯕꯤꯒꯅꯨ꯫ ꯑꯩꯉꯣꯟꯗ ꯈꯨꯠ ꯊꯥꯕꯤꯒꯅꯨ꯫ ꯁꯥꯟꯅꯔꯤꯕꯁꯦ ꯋꯥꯔꯤꯅꯤ꯫ ꯋꯥꯔꯤꯁꯦ ꯃꯌꯥꯝꯅ ꯍꯧꯗꯣꯛꯄꯤꯔꯕꯅꯤ꯫ ꯁꯛꯇꯤ ꯄꯨꯗꯨꯅ ꯂꯥꯛꯄꯤꯔꯤꯕ ꯅꯈꯣꯏꯒꯤ ꯃꯐꯝꯗ ꯕꯤꯆꯥꯔꯁꯤ ꯁꯤꯟꯅꯖꯒꯦ꯫ ꯑꯗꯨꯒ ꯔꯥꯏ ꯑꯃꯗꯤ ꯄꯤꯕꯤꯔꯝꯃꯨ꯫ ꯃꯗꯨꯅ ꯀꯗꯣꯝꯗꯒꯤ ꯑꯅꯧꯕ ꯑꯃꯨꯛ ꯊꯧꯅꯥ? ꯅꯪꯅ ꯂꯩꯔꯤꯕ ꯃꯐꯝꯁꯦ ꯀꯗꯥꯏꯗꯅꯣ ꯍꯥꯏꯕ ꯍꯧꯖꯤꯛꯁꯨ ꯈꯪꯗ꯭ꯔꯤꯅꯦ, ꯍꯥ? ꯑꯩ ꯏꯛꯕꯥꯜꯗ ꯌꯨꯝ ꯄꯥꯟꯈꯤꯕ ꯂꯩꯇꯦ꯫ ꯃꯍꯥꯛ ꯑꯩꯒꯤ ꯅꯨꯄꯥ ꯅꯠꯇꯦ꯫ ꯀꯔꯤ? ꯁꯤꯌꯥ, ꯀꯔꯤ? ꯃꯁꯤ ꯆꯨꯝꯂꯕ ꯋꯥꯐꯝꯅꯤ꯫ ꯏꯛꯕꯥꯜ ꯑꯩꯒꯤ ꯅꯨꯄꯥ ꯅꯠꯇꯦ꯫ ꯑꯗꯨ ꯑꯣꯏꯔꯕꯁꯨ ꯃꯍꯥꯛ ꯑꯩꯒꯤ ꯀꯅꯥꯁꯨ ꯅꯠꯇꯦ ꯍꯥꯏꯕꯗꯤ ꯌꯥꯔꯣꯏ꯫ ꯃꯔꯝꯗꯤ ꯑꯩꯒꯤ ꯑꯋꯥꯕꯕꯨ ꯃꯍꯥꯛꯅ ꯀꯟꯕꯤꯔꯛꯈꯤꯕꯅꯤ꯫ ꯀꯅꯥꯁꯨ ꯅꯠꯇ꯭ꯔꯕꯅꯤꯅ ꯑꯔꯣꯟꯕ ꯅꯨꯄꯥ ꯅꯠꯇ꯭ꯔꯥ? ꯅꯠꯇꯦ, ꯅꯠꯇꯦ꯫ ꯑꯔꯣꯟꯕ ꯑꯣꯏꯔꯝꯕꯗꯒꯤ ꯃꯇꯥꯡꯅ ꯌꯥꯗꯗꯨꯅ ꯐꯣꯡꯂꯛꯄ꯫ ꯑꯁꯤ ꯍꯥꯏꯒꯗꯧꯕ ꯅꯠꯇ꯭ꯔꯣ? ꯅꯠꯇꯦ, ꯅꯠꯇꯦ꯫ ꯁꯒꯨꯟ ꯊꯣꯡꯗꯒꯤ ꯐꯥꯔꯕꯃꯛꯇꯗꯁꯨ, ꯀꯥꯟꯅꯔꯣꯏꯗ ꯏꯕꯦꯝꯃ꯫ ꯉꯥꯏꯍꯥꯛꯇ ꯉꯥꯏꯔꯦ, ꯅꯃꯤꯠꯇꯣ ꯁꯨꯅꯨ ꯌꯥꯏꯉꯪ ꯎꯒꯗꯧꯕ꯫ ꯑꯃꯨꯛꯇ ꯉꯥꯏꯈꯣꯁꯦ ꯃꯌꯥꯝ, ꯑꯃꯨꯛꯇ ꯉꯥꯏꯈꯣꯁꯦ꯫ ꯃꯩ ꯅꯨꯡꯒꯗꯣ ꯂꯣꯏꯅ ꯃꯨꯊꯠꯄꯤꯔꯣ꯫ ꯑꯁꯨꯝ ꯍꯥꯏꯅ ꯑꯩꯈꯣꯏꯅ ꯂꯥꯡꯗꯅ ꯂꯩꯔꯒꯗꯤꯅꯦ, ꯅꯤꯄꯥꯗꯣ ꯀꯤꯕꯗꯒꯤ ꯍꯟꯖꯤꯜꯂꯛꯇꯕ ꯌꯥꯏꯑꯕ꯫ ꯂꯣꯠꯈꯤꯕꯁꯨ ꯌꯥꯏ ꯍꯥꯏꯕ꯫ ꯃꯌꯥꯝ, ꯃꯌꯥꯝ, ꯑꯃꯨꯛꯇ ꯑꯩꯒꯤ ꯋꯥꯔꯤꯁꯦ ꯑꯃꯨꯛꯇ ꯂꯤꯖꯒꯦ꯫ ꯀꯩꯗꯧꯕꯒꯦ? ꯑꯆꯥꯏꯕ ꯊꯧꯗꯣꯛ ꯀꯌꯥꯅ ꯄꯨꯟꯁꯤꯜꯂꯒ ꯁꯥꯔꯛꯄ ꯑꯩꯒꯤ ꯄꯨꯟꯁꯤꯅꯤ꯫ ꯄꯌꯥꯒꯤ ꯀꯛꯏ ꯃꯔꯛꯇ ꯀꯨꯝꯅꯝꯂꯒ ꯁꯍꯔꯒꯤ ꯑꯃꯣꯠ ꯑꯀꯥꯏ ꯃꯔꯛꯇ ꯅꯨꯃꯤꯠ ꯃꯁꯤꯡ ꯀꯛꯅ ꯆꯥꯎꯔꯛꯈꯤꯕꯅꯤ꯫ ꯄꯨꯕꯗ ꯋꯥꯔꯕ ꯍꯛꯆꯥꯡꯁꯦ ꯂꯝꯕꯤ ꯃꯄꯥꯟꯒꯤ ꯎꯀꯨ ꯑꯃꯗ ꯇꯥꯗꯨꯅ ꯂꯩꯈꯤ꯫ ꯃꯇꯝꯗꯨꯗ ꯇꯦꯛꯁꯤ ꯊꯧꯗꯨꯅ ꯍꯤꯡꯖꯕ ꯏꯕꯨꯡ ꯁꯛꯂꯕ ꯗꯗꯥ ꯏꯛꯕꯥꯜꯅ ꯑꯩꯕꯨ ꯀꯟꯕꯤꯔꯛꯈꯤꯕꯅꯤ꯫ ꯑꯗꯨꯗꯒꯤꯗꯤ ꯃꯥꯒ ꯑꯗꯨꯝ ꯁꯛꯈꯪꯅꯔꯦ, ꯃꯧ ꯑꯗꯨꯝ ꯑꯣꯏꯔꯦ꯫ ꯑꯣꯏꯔꯦ꯫ ꯐꯖꯔꯤꯅꯦ꯫ ꯐꯖꯔꯤꯌꯦ, ꯆꯤꯟꯕ꯫ ꯊꯥ ꯁꯨꯖꯤꯜꯂꯛꯄꯅ ꯃꯔꯝ ꯑꯣꯏꯗꯨꯅ ꯑꯩ ꯃꯥꯒꯤ ꯌꯨꯝꯁꯤꯗ ꯂꯩꯔꯒ ꯏꯆꯥꯁꯦ ꯎꯅꯖꯕꯅꯤ꯫ ꯏꯛꯕꯥꯜ ꯀꯅꯥꯅꯣ ꯍꯥꯏꯕꯁꯦ ꯑꯩ ꯒ꯭ꯌꯥꯟ ꯇꯥꯔꯛꯂꯒ ꯈꯪꯈꯤꯕꯅꯤ꯫ ꯑꯣꯏꯗꯕꯗꯤ ꯉꯥꯡꯒꯅꯨꯀꯣ ꯅꯪ꯫ ꯍꯧꯖꯤꯛꯇꯤ ꯏꯆꯥ ꯎꯅꯔꯦ꯫ ꯑꯩ ꯃꯐꯝꯁꯤꯗꯒꯤ ꯆꯠꯈꯤꯕ ꯌꯥꯔꯦ꯫ ꯃꯁꯤꯅ ꯍꯧꯖꯤꯛ ꯐꯥꯎꯕꯒꯤ ꯋꯥꯔꯤ ꯑꯣꯏꯔꯕꯁꯨ, ꯑꯩꯒꯤ ꯍꯧꯈꯤꯕ ꯄꯨꯟꯁꯤꯒꯤ ꯋꯥꯔꯤꯗꯤ ꯑꯁꯤꯅꯤ꯫ ꯍꯥꯏꯌꯨ, ꯍꯥꯏꯌꯨ, ꯇꯥꯒꯦ꯫ ꯊꯥꯞꯂꯕ ꯈꯨꯡꯒꯪ ꯑꯃꯒꯤ ꯄꯥꯠꯌꯥꯗ ꯂꯩꯕ ꯈꯥꯡꯄꯣꯛꯁꯪ ꯑꯃꯗ ꯑꯩꯒꯤ ꯍꯧꯔꯛꯐꯝꯅꯤ꯫ ꯑꯩꯕꯨ ꯄꯣꯛꯄ ꯏꯄꯥꯗꯣ ꯈꯨꯡꯒꯪꯗꯒꯤ ꯍꯧꯔꯛꯄ ꯑꯣꯏꯔꯒꯁꯨ, ꯁꯍꯔꯁꯤꯒꯤ ꯑꯃꯣꯠ ꯑꯀꯥꯏ ꯁꯦꯡꯅ ꯁꯦꯡꯅ ꯄꯨꯟꯁꯤ ꯂꯣꯝꯈꯤ꯫ ꯏꯄꯥ ꯂꯩꯇ꯭ꯔꯕ ꯃꯇꯨꯡꯗ ꯏꯃꯥꯒ ꯂꯣꯏꯅꯅ ꯈꯨꯠꯇ ꯁꯨꯝꯆꯤꯠ ꯌꯣꯠꯊꯥꯡ ꯄꯥꯏꯗꯨꯅ ꯁꯍꯔꯁꯤꯒꯤ ꯑꯃꯣꯠ ꯑꯀꯥꯏ ꯁꯦꯡꯅ ꯁꯦꯡꯅ ꯑꯩ ꯆꯥꯎꯔꯛꯈꯤꯕꯅꯤ꯫ ꯏꯃꯥ ꯁꯣꯟꯖꯤꯜꯂꯛꯂꯦ꯫ ꯏꯃꯥꯕꯨ ꯊꯥꯛꯅꯅꯕꯒꯤꯗꯃꯛ ꯑꯩ ꯁꯤꯟꯐꯝꯁꯦ ꯑꯗꯨꯃꯛ ꯇꯧꯕ ꯇꯥꯈꯤ꯫ ꯑꯗꯨꯕꯨ ꯃꯄꯥꯟ ꯊꯣꯛꯅ ꯁꯨꯕꯗꯤ ꯏꯀꯥꯏꯗꯨꯅ ꯁꯍꯔꯁꯤꯒꯤ ꯃꯃꯤꯡ ꯆꯠꯂꯕ ꯗꯥꯛꯇꯔ ꯑꯃꯒꯤ ꯃꯌꯨꯝꯗ ꯂꯩꯈꯤ꯫ ꯊꯥ ꯐꯥꯕꯒ ꯐꯪꯂꯛꯄ ꯄꯩꯁꯥꯗꯣ ꯄꯨꯔꯒ ꯏꯃꯥꯒꯤ ꯃꯅꯥꯛꯇ ꯆꯠꯄꯗꯣ ꯑꯩ ꯌꯥꯝꯅ ꯅꯨꯡꯉꯥꯏꯈꯤ꯫ ꯑꯗꯨꯗꯒꯤꯗꯤ ꯍꯥꯏꯌꯨ, ꯍꯥꯏꯌꯨ꯫ ꯑꯗꯨꯗꯒꯤꯗꯤ ꯀꯩꯗꯧꯔꯕ? ꯖꯨꯟꯒꯤ ꯇꯥꯡ 9, ꯇꯝꯊꯤꯔꯕ ꯑꯍꯤꯡ ꯅꯪꯕꯨꯗꯤ ꯑꯩꯅ ꯈꯛ ꯀꯥꯎꯕ ꯉꯝꯂꯔꯣꯏꯀꯣ꯫ ꯗꯥꯛꯇꯔꯒꯤ ꯃꯅꯥꯎꯅꯨꯄꯥ ꯑꯣꯐꯤꯁꯥꯔ ꯑꯃ ꯂꯩ꯫ ꯅꯨꯄꯤ ꯊꯤꯗ꯭ꯔꯤ꯫ ꯅꯨꯃꯤꯠꯁꯤꯒꯤ ꯅꯨꯃꯤꯗꯥꯡꯗ ꯃꯍꯥꯛꯅ ꯅꯤꯄꯥ ꯃꯉꯥ ꯇꯔꯨꯛꯈꯛ ꯄꯨꯁꯤꯜꯂꯛꯈꯤ꯫ ꯑꯩꯅ ꯃꯈꯣꯏ ꯄꯨꯝꯅꯃꯛꯀꯤ ꯑꯆꯥ ꯑꯊꯛ ꯁꯤꯜ ꯂꯥꯡꯍꯟꯈꯤ꯫ ꯑꯍꯤꯡꯗꯨꯒꯤ ꯅꯤꯄꯥ ꯃꯉꯥ ꯇꯔꯨꯛꯇꯨꯒꯤ ꯃꯤꯑꯣꯠ ꯃꯤꯅꯩꯗꯣ ꯑꯩ ꯌꯥꯝꯅ ꯋꯥꯅ ꯈꯥꯡꯈꯤ꯫ ꯑꯩꯕꯨ ꯃꯈꯣꯏꯅ ꯅꯨꯄꯤ ꯑꯣꯏꯕꯤꯒꯤ ꯏꯖꯠ ꯀꯌꯥꯔꯛ ꯍꯟꯅ ꯃꯥꯡꯍꯟꯕꯤꯈꯤ꯫ ꯀꯔꯤ? ꯃꯈꯥꯗꯤ? ꯑꯩ ꯀꯞꯄꯒꯤ ꯃꯍꯨꯠꯇ ꯀꯔꯝꯅ ꯂꯃꯟ ꯈꯨꯝꯁꯤꯒꯦ ꯈꯟꯈꯤ꯫ ꯌꯨꯒꯤ ꯅꯤꯁꯥꯅ ꯃꯌꯥꯏ ꯍꯦꯟꯒꯠꯂꯛꯄꯒꯤ ꯇꯥꯟꯖꯥꯗꯨꯗ ꯑꯆꯥ ꯑꯊꯛ ꯁꯦꯝꯂꯝꯕꯒꯤ ꯊꯥꯡ ꯃꯆꯥ ꯑꯃꯅ ꯅꯤꯄꯥ ꯑꯃꯒꯤ ꯃꯕꯨꯛꯇ ꯊꯤꯟꯈꯤ꯫ ꯅꯤꯄꯥꯗꯣ ꯀꯅꯥꯅꯣ ꯍꯥꯏꯕ ꯑꯩ ꯈꯪꯕ ꯉꯝꯗꯦ꯫ ꯀꯨꯏꯗꯦ, ꯄꯨꯂꯤꯁꯅ ꯑꯩꯕꯨ ꯐꯥꯔꯒ ꯄꯨꯈꯤ, ꯑꯗꯨꯒ ꯖꯦꯜꯗ ꯂꯩꯍꯟꯈꯤ꯫ ꯑꯩꯅ ꯋꯥꯀꯠꯆꯕ ꯄꯨꯝꯕ ꯑꯔꯦꯝꯕ ꯇꯥꯈꯤ꯫ ꯃꯇꯝꯗꯨꯗ ꯑꯁꯣꯟꯕꯤ ꯏꯃꯥꯗꯨ ꯅꯠꯇꯅ ꯑꯩꯒꯤ ꯅꯥꯛꯇ ꯀꯅꯥ ꯑꯃꯠꯇ ꯂꯥꯛꯄꯤꯈꯤꯗꯦ꯫ ꯒꯨꯗ꯫ ꯅꯪꯅ ꯄꯥꯡꯊꯣꯛꯂꯝꯕ ꯊꯕꯛ ꯑꯗꯨꯃꯛꯇꯤ ꯐꯩ꯫ ꯑꯗꯒꯤ ꯃꯈꯥꯗꯤ ꯀꯩꯗꯧꯔꯕ? ꯀꯩꯗꯧꯔꯕ? ꯅꯨꯃꯤꯠꯁꯤꯗꯒꯤ ꯃꯄꯥ ꯀꯅꯥꯅꯣ ꯃꯐꯝ ꯈꯪꯗ꯭ꯔꯕ ꯏꯆꯥ ꯑꯃ ꯅꯥꯎꯄꯨꯕ ꯍꯧꯈꯤ꯫ ꯑꯩꯕꯨ ꯊꯥ 8 ꯁꯨꯕꯗ ꯖꯦꯜꯗꯒꯤ ꯊꯥꯗꯣꯔꯛꯈꯤ꯫ ꯀꯔꯤ? ꯊꯥ 8 ꯁꯨꯕꯗ ꯅꯪꯕꯣ? ꯁꯃꯥꯖ ꯑꯁꯤꯅꯗꯤ ꯑꯩꯕꯨ ꯑꯣꯛꯇꯕꯤꯅꯤ, ꯂꯝꯀꯦꯠ ꯂꯝꯍꯥꯏꯕꯤꯅꯤ ꯍꯥꯏꯗꯨꯅ ꯆꯩꯕꯤꯈꯤ꯫ ꯑꯩꯒꯤ ꯃꯥꯏ ꯊꯝꯐꯝ ꯂꯩꯈꯤꯗꯦ꯫ ꯃꯔꯤ ꯃꯇꯥ ꯄꯨꯝꯅꯃꯛꯅ ꯑꯩꯕꯨ ꯁꯤꯖꯈ꯭ꯔꯣ ꯍꯥꯏꯗꯨꯅ ꯁꯥꯞ ꯇꯧꯕꯤꯈꯤ꯫ ꯏꯕꯦꯝꯃ, ꯅꯪꯒꯤ ꯃꯤꯡꯗꯣ ꯊꯝꯕꯥꯜ ꯍꯥꯏꯕꯅꯤꯀꯣ? ꯃꯥꯅꯦ, ꯑꯩꯒꯤ ꯃꯤꯡ ꯊꯝꯕꯥꯜꯅꯦ꯫ ꯖꯦꯜꯗꯒꯤ ꯊꯣꯔꯛꯂꯒ ꯑꯋꯥꯕ ꯄꯨꯝꯅꯃꯛ ꯅꯪꯂꯕꯒꯤ ꯃꯇꯨꯡꯗ ꯏꯛꯕꯥꯜꯒ ꯊꯦꯡꯅꯕꯗꯒꯤ ꯃꯥꯒꯤ ꯌꯨꯝꯁꯤꯗ ꯑꯉꯥꯡ ꯎꯅꯔꯕ ꯅꯠꯇ꯭ꯔꯥ? ꯑꯍꯣꯏ, ꯃꯗꯨꯃꯛꯅꯤ꯫ ꯍꯧꯖꯤꯛꯇꯤ ꯑꯋꯥꯕꯁꯦ ꯀꯣꯛꯂꯕꯅꯤꯅ ꯑꯩ ꯍꯌꯦꯡꯃꯛ ꯀꯗꯥꯏꯗꯅꯣ ꯑꯃ ꯆꯠꯈ꯭ꯔꯒꯦ ꯈꯜꯂꯝꯕꯅꯤ꯫ ꯑꯩꯈꯣꯏꯅꯗꯤ ꯃꯗꯨ ꯈꯪꯗꯕꯅꯤꯅ ꯅꯪꯕꯨ ꯃꯑꯣꯡ ꯑꯃꯗ ꯂꯧꯔꯨꯔꯦ꯫ ꯅꯠꯇ ꯅꯠꯇꯕ ꯋꯥꯈꯜ ꯃꯌꯥꯝ ꯑꯃꯁꯨ ꯈꯟꯖꯤꯜꯂꯨꯔꯦ꯫ ꯁꯦ, ꯁꯦ, ꯅꯆꯥꯁꯦ ꯏꯪꯂꯝꯂꯅꯤ꯫ ꯐꯤꯁꯤꯅ ꯂꯨꯝꯅ ꯑꯃꯨꯛꯇ ꯀꯣꯟꯁꯤꯟꯕꯤꯌꯨ꯫ ꯃꯌꯥꯝ ꯄꯨꯝꯅꯃꯛꯁꯨ ꯋꯥꯔꯤꯁꯦ ꯇꯥꯕꯤꯔꯕꯅꯤꯅ ꯊꯝꯕꯥꯜꯕꯨ ꯃꯔꯥꯜ ꯂꯩ ꯍꯥꯏꯅ ꯂꯧꯕꯗꯤ ꯌꯥꯔꯔꯣꯏ꯫ ꯑꯩꯈꯣꯏꯁꯨ ꯈꯟꯊꯍꯧꯗꯕ ꯍꯥꯏꯕꯗꯣ ꯇꯥꯔꯦ꯫ ꯊꯝꯕꯥꯜ, ꯅꯪ ꯁꯥꯎꯅꯨꯀꯣ꯫ ꯄꯨꯝꯅꯃꯛꯁꯦ ꯚꯥꯞ ꯇꯥꯅꯍꯧꯗꯕꯗꯒꯤ ꯊꯣꯛꯈꯤꯕ ꯉꯥꯛꯇꯅꯤ꯫ ꯁꯣꯜꯂꯕꯤ ꯊꯝꯕꯥꯜꯅ ꯀꯔꯤ ꯏꯇꯤꯛ ꯂꯩꯗꯨꯅ ꯃꯌꯥꯝꯕꯨ ꯋꯥꯔꯧꯒꯅꯤ? ꯑꯗꯣꯝꯗꯤ ꯄꯨꯛꯆꯦꯜ ꯆꯥꯎꯕ ꯉꯥꯛꯇꯅꯤ꯫ ꯑꯗꯨꯅꯕꯨ ꯃꯤꯌꯥꯝꯒꯤ ꯁꯦꯕꯥ ꯇꯧꯕ ꯆꯣꯡꯊꯣꯛꯄꯤꯔꯛꯂꯤꯕꯅꯤ꯫ ꯊꯃꯣꯏ ꯆꯥꯎꯕ ꯉꯥꯛꯇꯅꯤ ꯈꯟꯖꯕꯗꯒꯤ ꯊꯝꯕꯥꯜꯅ ꯊꯃꯣꯏ ꯁꯦꯡꯅ ꯅꯈꯣꯏꯒꯤ ꯅꯐꯝꯗꯒꯤ ꯀꯔꯤꯒꯨꯝꯕ ꯑꯃꯇꯪ ꯅꯤꯖꯒꯦ꯫ ꯍꯥꯏꯌꯨ, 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 ꯍꯥꯏꯌꯨ꯫ ꯅꯪꯅ ꯑꯄꯥꯝꯕꯗꯨ ꯀꯔꯤꯅꯣ? ꯍꯥꯏꯕꯗꯣ ꯑꯩꯈꯣꯏ ꯌꯥꯅꯤ꯫ ꯅꯪꯒꯤꯗꯃꯛꯇ ꯑꯩꯈꯣꯏ ꯂꯩꯔꯤꯁꯤꯗꯤ꯫ ꯍꯥꯏꯌꯨ, ꯍꯥꯏꯌꯨ, ꯍꯥꯏꯌꯨ꯫ ꯃꯁꯦ ꯑꯩꯒꯤ ꯂꯅꯥꯏ ꯑꯣꯏꯖꯕ ꯇꯥꯟꯕꯗꯤ ꯅꯠꯆꯗꯦ꯫ ꯃꯤꯑꯣꯏꯕ ꯑꯃ ꯑꯣꯏꯅ ꯄꯣꯛꯂꯨꯕꯒꯤ, ꯃꯤ ꯑꯃ ꯑꯣꯏꯅ ꯍꯤꯡꯅꯤꯡꯂꯨꯕꯒꯤ ꯑꯋꯥꯠꯄ ꯑꯃ ꯂꯩ ꯈꯟꯖꯗꯨꯅ ꯃꯤꯌꯥꯝꯗꯒꯤ ꯃꯇꯦꯡ ꯅꯤꯖꯕꯅꯤ꯫ ꯍꯥꯏꯌꯣ, ꯍꯥꯏꯌꯣ, ꯅꯪꯅ ꯄꯥꯝꯂꯤꯕꯕꯨ ꯀꯔꯤꯅꯣ? ꯑꯩꯈꯣꯏꯅ ꯄꯥꯡꯕ ꯌꯥꯕ ꯃꯇꯦꯡ ꯑꯣꯏꯔꯒꯗꯤ ꯀꯔꯤꯒꯤ ꯄꯥꯡꯂꯣꯏꯗꯒꯦ? ꯅꯪꯅ ꯍꯥꯏꯕꯗꯣ ꯑꯩꯈꯣꯏ ꯌꯥꯅꯤ꯫ ꯃꯩꯇꯩ ꯅꯨꯄꯤ ꯑꯃꯒꯤ ꯄꯨꯟꯁꯤ ꯀꯟꯕꯤꯕ ꯑꯣꯏꯅ ꯇꯣꯜꯂꯕꯤ ꯑꯩꯒꯤ ꯑꯋꯥꯕꯁꯦ ꯎꯕꯤꯗꯨꯅ ꯅꯈꯣꯏ ꯃꯌꯥꯝꯒꯤ ꯃꯔꯛꯇꯒꯤ ꯅꯤꯄꯥ ꯑꯃꯇꯪ ꯊꯣꯔꯛꯑꯣ, ꯑꯩꯒꯤ ꯏꯄꯨꯔꯣꯏꯕ ꯑꯣꯏꯖꯒꯦ꯫ ꯀꯔꯤ? ꯀꯔꯤ? ꯅꯈꯣꯏꯒꯤ ꯃꯔꯛꯇꯒꯤ ꯄꯨꯛꯆꯦꯜ ꯆꯥꯎꯔꯕ ꯅꯤꯄꯥ ꯑꯃꯇꯪ ꯆꯣꯡꯊꯣꯛꯄꯤꯔꯛꯑꯣ, ꯏꯄꯨꯔꯣꯏꯕ ꯑꯣꯏꯖꯒꯦ꯫ ꯑꯩꯕꯨ ꯍꯤꯡꯕꯒꯤ ꯃꯉꯥꯜ ꯄꯤꯕꯤꯕ ꯑꯣꯏꯅ ꯑꯩ ꯂꯩꯔꯤ ꯍꯥꯏꯗꯨꯅ ꯀꯅꯥꯅꯣ ꯅꯤꯄꯥ ꯑꯃꯠꯇ ꯆꯣꯡꯊꯣꯛꯄꯤꯔꯛꯑꯣ꯫ ꯑꯃꯨꯛꯇ ꯆꯣꯡꯊꯣꯛꯄꯤꯔꯛꯑꯣ꯫ ꯀꯔꯤꯒꯤ ꯇꯨꯃꯤꯟꯅ ꯂꯩꯔꯤ? ꯅꯈꯣꯏ ꯀꯔꯤꯒꯤ ꯇꯨꯃꯤꯟꯅ ꯂꯩꯔꯤ? ꯅꯈꯣꯏ ꯇꯨꯃꯤꯟꯅ ꯂꯩꯒꯅꯤ ꯍꯥꯏꯕ ꯑꯩ ꯈꯪꯏ꯫ ꯐꯤꯕꯝꯁꯦ ꯑꯩꯅ ꯑꯣꯏꯅꯤꯡꯅ ꯑꯣꯏꯍꯟꯈꯤꯕꯗꯤ ꯅꯠꯇꯦ꯫ ꯑꯗꯨꯕꯨ ꯅꯈꯣꯏꯅ ꯑꯩꯕꯨ ꯇꯨꯀꯠꯆꯩ ꯅꯠꯇ꯭ꯔꯥ? ꯑꯩꯁꯨ ꯍꯤꯡꯅꯤꯡꯉꯦ꯫ ꯑꯩꯕꯨ ꯑꯃꯨꯛꯇ ꯍꯤꯡꯍꯜꯂꯣ꯫ ꯃꯁꯤ ꯉꯝꯃꯣꯏꯗꯕ ꯑꯣꯏꯔꯒꯗꯤ ꯑꯅꯩꯕ ꯏꯁꯤꯡ ꯏꯟꯊꯣꯛꯀꯅꯤ ꯍꯥꯏꯗꯨꯅ ꯀꯔꯤꯒꯤ ꯇꯣꯔꯕꯥꯟ ꯇꯝꯅ ꯀꯨꯝꯊꯔꯛꯂꯤ? ꯊꯝꯕꯥꯜ꯫ ꯉꯁꯤꯗꯤ ꯑꯅꯩꯕ ꯏꯁꯤꯡꯅ ꯋꯥ ꯉꯥꯡꯂꯛꯂꯤ꯫ ꯂꯨꯈꯥꯛ ꯂꯥꯅ ꯗꯥꯕꯤ ꯇꯥꯜꯂꯛꯂꯤ꯫ ꯃꯣꯡꯐꯝꯅ ꯃꯔꯣꯜ ꯂꯣꯜꯂꯛꯂꯤ꯫ ꯃꯈꯨꯠ ꯃꯁꯥ ꯇꯤꯡꯊꯣꯔꯛꯂꯤ꯫ ꯃꯥꯡꯈ꯭ꯔꯕ ꯑꯆꯨꯝꯕꯗꯨꯒꯤ ꯃꯍꯩ ꯑꯣꯏꯅ ꯐꯪꯂꯤꯕ ꯄꯥꯞꯀꯤ ꯆꯩꯅꯥꯁꯤꯗꯤ ꯑꯩ ꯄꯥꯝꯗꯦ, ꯑꯩ ꯄꯥꯝꯗꯦ꯫ ꯏꯕꯦꯝꯃ, ꯅꯪꯒꯤ ꯋꯥꯀꯠꯇꯣ ꯉꯁꯤꯒꯤ ꯁꯪꯁꯥꯔꯁꯤꯗ ꯇꯥꯕꯤꯒꯗꯕ ꯃꯤ ꯂꯩꯅꯤ ꯍꯥꯏꯕ ꯊꯥꯖꯗꯦ꯫ ꯅꯆꯥ ꯑꯃ ꯂꯩꯔꯤꯕꯁꯤꯅꯁꯨꯅꯦ꯫ ꯅꯆꯥ ꯌꯥꯎꯔꯝꯗ꯭ꯔꯒꯗꯤ ꯍꯥꯏꯕ ꯅꯤꯄꯥ ꯑꯃꯇꯪ ꯆꯣꯡꯊꯣꯔꯛꯑꯣ꯫ ꯅꯆꯥ ꯌꯥꯎꯔꯝꯗ꯭ꯔꯒꯗꯤ ꯍꯥꯏꯕ ꯅꯤꯄꯥ ꯑꯃꯇꯪꯗꯤ ꯆꯣꯡꯊꯣꯛꯄꯤꯔꯛꯑꯣ꯫ ꯏꯄꯨꯔꯣꯏꯕ ꯑꯃ ꯐꯪꯖꯕꯒꯤꯗꯃꯛꯇꯗꯤ ꯑꯩ ꯏꯆꯥ ꯐꯥꯎꯕ ꯍꯥꯠꯄ ꯉꯝꯒꯅꯤꯌꯦ꯫ ꯏꯆꯥ ꯐꯥꯎꯕ ꯍꯥꯠꯄ ꯉꯝꯒꯅꯤꯌꯦ ꯑꯩ꯫ ꯅꯆꯥ ꯍꯥꯠꯄ ꯉꯝꯒꯗꯕ ꯑꯣꯏꯔꯕꯗꯤ ꯅꯥꯎ ꯄꯨꯕꯒ ꯃꯥꯡꯍꯟꯈꯤꯕ ꯌꯥꯗ꯭ꯔꯣ? ꯑꯗꯨ ꯑꯣꯏꯔꯕꯗꯤ ꯅꯪꯒꯤ ꯗꯥꯕꯤꯗꯨꯁꯨ ꯐꯪꯉꯝꯕ ꯌꯥꯏ꯫ ꯃꯥꯅꯤ, ꯃꯥꯅꯤ, ꯃꯥꯅꯤ꯫ ꯃꯗꯨꯗꯤ ꯃꯤ ꯍꯥꯠꯂꯨ ꯏꯟꯁꯤꯟꯕꯅꯤ꯫ ꯑꯩ ꯃꯤꯍꯥꯠꯄꯤꯗꯤ ꯅꯠꯇꯦ꯫ ꯏꯆꯥ ꯍꯥꯠꯀꯅꯤ ꯂꯥꯎꯖꯕꯁꯤꯗꯤ ꯏꯆꯥꯕꯨ ꯅꯨꯡꯁꯤꯕ ꯉꯝꯕ, ꯀꯟꯕꯤꯕ ꯉꯝꯕ ꯃꯤ ꯑꯃ ꯊꯤꯖꯕꯅꯦ꯫ ꯃꯔꯝꯗꯤ ꯂꯥꯜꯂꯤꯕ ꯑꯩꯈꯣꯏꯒꯤ ꯏꯔꯛꯇ ꯏꯆꯥꯁꯤ ꯌꯥꯎꯗꯤꯌꯦ꯫ ꯋꯥꯐꯝꯗꯣ ꯐꯖꯩꯗꯤ ꯍꯥꯏꯕ ꯅꯠꯇꯅꯅꯦ, ꯑꯩꯈꯣꯏ ꯀꯅꯥ ꯑꯃꯠꯇꯅ ꯃꯗꯨꯒꯤ ꯃꯇꯦꯡ ꯄꯤꯕ ꯉꯝꯒꯗꯕ ꯃꯥꯟꯗꯦ, ꯏꯕꯦꯝꯃ꯫ ꯇꯨꯁꯣꯟꯅ ꯍꯤꯡꯂꯕꯤ ꯑꯩꯒꯤꯗꯃꯛꯇꯗꯤ ꯅꯤꯄꯥ ꯑꯃꯒꯤ ꯗꯔꯀꯥꯔ ꯂꯩ꯫ ꯍꯧꯖꯤꯛꯁꯨ ꯑꯩꯅ ꯊꯃꯣꯏ ꯁꯣꯛꯅ ꯍꯥꯏꯖꯔꯤ, ꯅꯈꯣꯏ ꯃꯌꯥꯝꯒꯤ ꯃꯔꯛꯇꯒꯤ ꯅꯤꯄꯥ ꯑꯃꯇꯪ ꯊꯣꯔꯛꯑꯣ, ꯏꯄꯨꯔꯣꯏꯕ ꯑꯣꯏꯖꯒꯦ꯫ ꯃꯁꯤ ꯑꯩꯒꯤ ꯏꯟꯗ꯭ꯔꯤꯅ ꯊꯋꯥꯏꯕꯨ ꯍꯤꯡꯍꯟꯅꯕꯒꯤꯗꯃꯛ ꯃꯐꯝ ꯑꯃ ꯊꯤꯖꯕꯅꯦ꯫ ꯊꯝꯕꯥꯜ, ꯅꯍꯥꯛꯀꯤꯗꯃꯛꯇꯗꯤ ꯑꯩꯍꯥꯛ ꯂꯩꯔꯤ꯫ ꯗꯗꯥ, ꯀꯔꯤ? ꯗꯗꯥ ꯏꯛꯕꯥꯜ꯫ ꯃꯥꯅꯤ, ꯅꯪꯅ ꯇꯥꯜꯂꯤꯕ ꯗꯥꯕꯤꯒꯤ ꯃꯃꯥꯡꯗ ꯑꯩ ꯁꯣꯏꯗꯅ ꯂꯦꯞꯀꯅꯤ꯫ ꯀꯔꯤ ꯍꯥꯏꯕ, ꯗꯗꯥ? ꯑꯩꯍꯥꯛ ꯒꯥꯔꯤ ꯊꯧꯔꯨꯕꯗꯒꯤ ꯍꯟꯖꯤꯜꯂꯛꯄꯅꯤ꯫ ꯅꯈꯣꯏ ꯃꯌꯥꯝꯅ ꯉꯥꯡꯅꯕ ꯄꯨꯝꯅꯃꯛ ꯑꯩ ꯂꯣꯏꯅꯃꯛ ꯇꯥꯏ꯫ ꯗꯗꯥ꯫ ꯊꯝꯕꯥꯜ, ꯃꯌꯥꯝꯁꯤꯅ ꯄꯤꯕ ꯉꯝꯗ꯭ꯔꯕ ꯗꯥꯕꯤ ꯑꯁꯦ ꯑꯩꯅ ꯁꯣꯏꯗꯅ ꯄꯤꯒꯅꯤ꯫ ꯗꯗꯥ ꯏꯛꯕꯥꯜ꯫ ꯃꯥꯅꯤ꯫ ꯅꯪ꯫ ꯑꯩ ꯅꯪꯒꯤꯗꯃꯛꯇ꯫ ꯑꯗꯨꯗꯤ ꯍꯥꯏꯕꯤꯌꯨ, ꯅꯍꯥꯛ ꯑꯩꯒꯤ ꯏꯆꯥꯁꯤꯒꯤ ꯃꯄꯥ ꯑꯣꯏꯕ ꯉꯝꯕꯤꯒꯗ꯭ꯔꯥ? ꯉꯝꯒꯅꯤ꯫ ꯑꯩ ꯁꯣꯏꯗꯅ ꯑꯉꯥꯡꯁꯤꯒꯤ ꯃꯄꯥ ꯑꯃ ꯑꯣꯏꯕ ꯉꯝꯒꯅꯤ꯫ ꯗꯗꯥ, ꯅꯍꯥꯛ ꯄꯨꯛꯆꯦꯜ ꯆꯥꯎꯕ ꯅꯤꯄꯥꯅꯤ꯫ ꯑꯩꯅ ꯅꯪꯕꯨ ꯏꯁꯣꯔꯒꯤ ꯊꯥꯛꯇ ꯏꯀꯥꯏ ꯈꯨꯝꯅꯒꯅꯤ꯫ ꯃꯥꯡꯈ꯭ꯔꯒꯗꯕ ꯄꯨꯟꯁꯤ ꯑꯃꯅ ꯍꯤꯡꯖꯅꯕꯒꯤ ꯃꯇꯦꯡ ꯅꯤꯔꯛꯄꯗ ꯅꯥꯊꯩꯗꯨꯅ ꯆꯦꯟꯕꯒꯤ ꯃꯍꯨꯠꯇ ꯑꯩ ꯅꯪꯒꯤꯗꯃꯛꯇ ꯂꯦꯞꯂꯤ, ꯊꯝꯕꯥꯜ꯫ ꯃꯁꯦ ꯃꯤꯅꯨꯡꯁꯤꯒꯤ ꯃꯤꯠꯌꯦꯡꯗꯒꯤ ꯑꯩꯅ ꯂꯧꯖꯕ ꯐꯤꯔꯦꯞꯅꯤ꯫ ꯗꯗꯥ꯫ ꯊꯝꯕꯥꯜꯒꯤ ꯃꯥꯏꯊꯣꯡ ꯇꯝꯅ ꯁꯤꯠꯆꯤꯟꯕꯤꯈꯤꯕ ꯇꯤꯟ, ꯃꯀꯣꯛ ꯀꯥꯏꯗꯅ ꯋꯥꯟꯊꯕ, ꯃꯆꯥ ꯐꯥꯎꯕ ꯀꯣꯡꯒꯠꯆꯕ ꯉꯝꯗꯕ, ꯃꯗꯨꯒꯤꯁꯨ ꯃꯊꯛꯇ ꯑꯩꯕꯨꯁꯨ ꯌꯥꯎꯅꯤ ꯍꯥꯏꯗꯨꯅ ꯗꯟꯗꯤ ꯄꯤꯕ ꯂꯥꯛꯂꯤꯕ ꯃꯗꯣ ꯄꯨꯝꯅꯃꯛꯀꯤ ꯃꯔꯨꯗꯤ ꯙꯔꯃꯕꯨ ꯏꯀꯥꯏ ꯈꯨꯝꯅꯗꯕꯒꯤ ꯈꯨꯔꯕ ꯃꯤꯠꯌꯦꯡ ꯑꯗꯨꯅꯅꯦ꯫ ꯍꯥꯏꯕꯤꯌꯨ, ꯃꯌꯥꯝ ꯑꯃꯨꯛꯇ ꯈꯨꯝꯕꯤꯌꯨ꯫ ꯊꯝꯕꯥꯜ ꯑꯁꯤꯕꯨ ꯁꯥꯔꯥ, ꯉꯥꯔꯥ ꯅꯠꯇ꯭ꯔꯒ ꯇꯥꯏꯕꯪ ꯃꯤꯑꯣꯏꯕꯔꯣ? ꯗꯗꯥ, ꯇꯣꯜꯂꯕ ꯖꯤꯕ ꯑꯩꯒꯤꯗꯃꯛꯇ ꯄꯥꯝꯕꯣꯝ ꯇꯤꯡꯕꯤꯔꯤꯕ ꯃꯤꯁꯛ ꯑꯃꯒꯤ ꯃꯐꯝꯗ ꯅꯞꯆ ꯇꯥꯡꯖꯕ ꯐꯪꯖꯕ ꯍꯥꯏꯕꯁꯦ ꯑꯩꯒꯤꯗꯤ ꯂꯥꯏꯕꯛ ꯐꯕꯅꯤ꯫ ꯊꯝꯕꯥꯜ꯫ ꯙꯔꯃ ꯈꯨꯗꯤꯡꯃꯛꯅ ꯐꯥꯕꯣꯛ ꯑꯣꯏꯍꯜꯂꯒ ꯑꯩꯅ ꯅꯪꯒꯤ ꯉꯛꯁꯝꯗ ꯂꯩ ꯄꯔꯦꯡ ꯍꯨꯛꯀꯅꯤ꯫ ꯅꯠꯇ꯭ꯔꯒ ꯑꯩꯈꯣꯏ ꯑꯅꯤꯕꯨ ꯅꯤꯀꯥ ꯁꯣꯟꯗꯨꯅ ꯑꯩꯕꯨ ꯅꯪꯒꯤ ꯅꯨꯄꯤ ꯑꯣꯏꯅ ꯂꯧꯁꯤꯟꯕꯤꯌꯨ, ꯗꯗꯥ꯫ ꯋꯥꯐꯝꯗꯨꯃꯛ ꯏꯛꯕꯥꯜꯅ ꯊꯕꯛ ꯑꯣꯏꯅ ꯄꯥꯡꯊꯣꯛꯅꯕꯒꯤ ꯁꯣꯏꯗꯅ ꯁꯦꯝ ꯁꯥꯔꯒꯅꯤ꯫ ꯅꯧꯅ ꯃꯄꯨꯔꯣꯏꯕ ꯀꯥꯏꯅꯔꯕꯤ, ꯃꯌꯨꯝ ꯄꯥꯟꯗꯕꯤ, ꯅꯤꯄꯥꯒꯤ ꯗꯔꯀꯥꯔ ꯂꯩꯇꯕꯤ ꯅꯨꯄꯤ ꯃꯌꯥꯝ ꯑꯃ ꯂꯩꯔꯤ꯫ ꯃꯗꯣ ꯃꯁꯥꯒꯤ ꯐꯤꯗꯝ ꯅꯠꯇ꯭ꯔꯒ ꯋꯥꯈꯜꯒꯤ ꯃꯈꯥ ꯄꯣꯜꯂꯝꯕ ꯌꯥꯏ꯫ ꯑꯩꯒꯤꯗꯃꯛꯇꯗꯤ ꯅꯤꯄꯥ ꯑꯃꯒꯤ ꯗꯔꯀꯥꯔ ꯂꯩ꯫ ꯗꯔꯀꯥꯔ ꯂꯩꯕ ꯄꯣꯠꯁꯛ ꯑꯃꯕꯨ ꯐꯪꯖꯕꯗ ꯑꯩꯕꯨ ꯂꯥꯟꯅ ꯂꯧꯕꯗꯤ ꯌꯥꯔꯣꯏ꯫ ꯍꯥꯏꯕꯤꯌꯨ, ꯍꯥꯏꯕꯤꯌꯨ ꯃꯌꯥꯝ, ꯑꯩꯅ ꯏꯛꯕꯥꯜꯗ ꯌꯨꯝ ꯄꯥꯟꯈꯤꯕꯗ ꯑꯩꯒꯤ ꯀꯔꯤ ꯏꯔꯥꯜ ꯂꯩꯕꯒꯦ? ꯑꯃꯨꯛꯇ ꯈꯨꯝꯕꯤꯌꯣ, ꯑꯩꯒꯤ ꯏꯔꯥꯜꯁꯤꯕꯨ ꯀꯗꯥꯏꯗꯅꯣ? ꯑꯃꯨꯛꯇ ꯈꯨꯝꯕꯤꯌꯣ꯫ ꯙꯔꯃꯒꯤ ꯈꯨꯔꯕ ꯀꯥꯈꯨꯅꯨꯡꯗ ꯃꯤꯇꯝ ꯃꯥꯜꯒꯨꯝꯅ ꯍꯤꯡꯕꯗꯣ ꯑꯩꯗꯤ ꯁꯨꯛꯄꯥꯝ ꯄꯥꯝꯗꯤꯌꯦ꯫ ꯑꯩꯅ ꯄꯥꯝꯂꯤꯕꯁꯤꯗꯤ ꯃꯤꯅꯨꯡꯁꯤ ꯂꯩꯕ ꯃꯤ, ꯊꯃꯣꯏ ꯆꯥꯎꯕ ꯃꯤ, ꯊꯧꯖꯥꯜ ꯍꯩꯕ ꯃꯤ꯫ ꯊꯝꯕꯥꯜ, ꯉꯁꯤ ꯅꯪꯒꯤ ꯋꯥꯍꯩꯁꯤꯡ ꯑꯁꯦ ꯑꯩꯒꯤ ꯊꯃꯣꯏꯗꯗꯤ ꯑꯣꯟꯊꯣꯛꯅ ꯃꯃꯜ ꯂꯩꯈ꯭ꯔꯦ꯫ ꯐꯗꯤ ꯐꯔꯥ ꯃꯔꯛꯇꯒꯤ ꯊꯣꯔꯛꯄ ꯈꯣꯟꯖꯦꯜ ꯑꯁꯦ ꯌꯥꯏꯇꯣꯡ ꯐꯝꯗꯣꯡꯕꯁꯤꯡꯒꯤ ꯃꯅꯥꯀꯣꯡꯗ ꯁꯣꯏꯗꯅ ꯌꯧꯕ ꯑꯣꯏꯁꯅꯨ꯫ ꯗꯗꯥ꯫ ꯄꯨꯟꯁꯤ ꯆꯨꯞꯄꯒꯤ ꯑꯣꯏꯅ ꯑꯩ ꯅꯪꯒꯤ ꯅꯅꯥꯛꯇ ꯂꯦꯡꯗꯅ ꯂꯩꯒꯅꯤ, ꯊꯝꯕꯥꯜ꯫ ꯗꯗꯥ꯫ ꯅꯣꯡꯁꯤꯁꯨ ꯇꯞꯅ ꯇꯞꯅ ꯉꯥꯟꯊꯣꯔꯛꯂꯦ꯫ ꯃꯤꯌꯥꯝꯁꯤꯁꯨ ꯃꯔꯤ ꯃꯔꯤ ꯍꯟꯅꯈ꯭ꯔꯦ꯫ ꯑꯉꯟꯕ ꯀꯣꯔꯧꯒꯤ ꯑꯃꯦꯡꯕ ꯃꯉꯥꯜꯁꯤꯅ ꯑꯩꯕꯨ ꯍꯤꯡꯈꯣ ꯍꯥꯏꯗꯨꯅ ꯊꯋꯥꯏ ꯍꯥꯞꯄꯤꯔꯛꯂꯤ ꯃꯥꯜꯂꯦ꯫ ꯉꯁꯤꯗꯤ ꯊꯃꯣꯏ ꯄꯦꯟꯅ ꯀꯞꯅꯤꯡꯂꯛꯏ꯫ ꯊꯝꯕꯥꯜ꯫ ꯑꯁꯨꯝꯅ ꯍꯤꯡꯕꯒꯤ ꯃꯍꯥꯎ ꯑꯃ ꯐꯪꯂꯛꯀꯅꯤ ꯍꯥꯏꯕꯁꯦ ꯑꯩ ꯁꯨꯛꯊꯥ ꯊꯥꯖꯔꯨꯗ꯭ꯔꯕꯅꯤ, ꯗꯗꯥ꯫ ꯊꯝꯕꯥꯜ, ꯊꯝꯕꯥꯜ, ꯁꯦ, ꯀꯞꯂꯒꯅꯨ꯫ ꯑꯋꯥ ꯑꯅꯥ ꯑꯅꯤꯃꯛꯇ ꯁꯔꯨꯛ ꯌꯥꯒꯅꯤꯗꯅ ꯑꯩ ꯅꯪꯒꯤ ꯅꯅꯥꯛꯇ ꯂꯦꯞꯂꯤ, ꯊꯝꯕꯥꯜ꯫ ꯊꯝꯕꯥꯜ, ꯉꯁꯤꯗꯤ ꯏꯄꯥꯛꯇ ꯂꯩꯁꯥ ꯇꯝꯕ ꯐꯪꯖꯔꯦ꯫ ꯊꯝꯕꯥꯜ꯫ ꯅꯍꯥꯟ ꯃꯈꯩꯗꯤ ꯊꯦꯡꯂꯕ ꯑꯍꯤꯡꯗ ꯀꯧꯖꯦꯡ ꯍꯥꯔꯧꯒ ꯄꯨꯟꯅ ꯇꯦꯡꯊꯥꯃꯤꯟꯅꯗꯨꯅ ꯂꯦꯟꯖꯔꯝꯕꯤ ꯑꯩꯅꯤ꯫ ꯏꯆꯥꯅ ꯅꯤꯄꯥ ꯑꯣꯏꯔꯛꯄꯁꯤꯗ ꯑꯃꯨꯛꯀ ꯍꯦꯟꯅ ꯅꯤꯡꯕ ꯊꯨꯡꯂꯦ꯫ ꯑꯩ ꯁꯣꯏꯗꯅ ꯂꯃꯟ ꯈꯨꯝꯒꯅꯤ꯫ ꯃꯈꯣꯏꯒꯤ ꯃꯊꯛꯇ ꯑꯩ ꯁꯣꯏꯗꯅ ꯂꯃꯟ ꯈꯨꯝꯒꯅꯤ, ꯗꯗꯥ꯫ ꯊꯝꯕꯥꯜ, ꯉꯁꯤꯗꯤ ꯑꯩꯁꯨ ꯍꯥꯏꯐꯝ ꯈꯪꯗꯅ ꯅꯨꯡꯉꯥꯏꯕ ꯐꯥꯎꯏ꯫ ꯗꯗꯥ꯫ ꯇꯦꯛꯁꯤ ꯊꯧꯗꯨꯅ ꯍꯤꯡꯖꯔꯝꯕ ꯄꯨꯟꯁꯤꯁꯤꯅ ꯅꯪꯕꯨꯗꯤ ꯀꯟꯖꯕ ꯉꯝꯂꯦ꯫ ꯗꯗꯥ꯫ ꯅꯪ ꯃꯇꯝꯗꯨꯗ ꯐꯤꯕꯝ ꯁꯣꯛꯅ ꯂꯩꯔꯝꯃꯤ꯫ ꯗꯗꯥ꯫ ꯅꯪꯅ ꯑꯩꯒꯤꯁꯤꯗ ꯂꯩꯔꯕ ꯇꯨꯡꯗ ꯊꯪꯅꯕ ꯈꯨꯟꯒꯤ ꯈꯨꯟꯖꯥꯁꯤꯡꯅ ꯑꯩꯒꯤ ꯏꯊꯛꯇ ꯂꯥꯟꯅ ꯈꯟꯈꯤ꯫ ꯀꯔꯤ ꯍꯥꯏꯕ? ꯑꯗꯨꯕꯨ ꯑꯩꯗꯤ ꯉꯛꯈꯤ꯫ ꯅꯍꯥꯛꯅ ꯑꯉꯥꯡ ꯎꯅꯕ ꯐꯥꯎꯕꯇꯪ ꯍꯥꯏꯗꯨꯅ ꯋꯥꯔꯤ ꯑꯁꯦ ꯅꯪꯉꯣꯟꯗ ꯇꯝꯈꯤꯗꯕꯅꯤ꯫ ꯗꯗꯥ꯫ ꯂꯝꯕꯤꯗ ꯒꯥꯔꯤ ꯊꯧꯗꯨꯅ ꯆꯠꯂꯤꯉꯩ ꯑꯩꯉꯣꯟꯗ ꯀꯌꯥꯔꯛ ꯈꯥꯝꯗꯨꯅ ꯑꯀꯤꯕ ꯎꯠꯈꯤ꯫ ꯀꯔꯤ ꯍꯥꯏꯕ? ꯐꯤꯕꯝ ꯑꯁꯤꯗ ꯅꯪꯕꯨ ꯆꯠꯈ꯭ꯔꯣ ꯍꯥꯏꯗꯨꯅ ꯑꯩꯅ ꯀꯔꯝꯅ ꯇꯥꯟꯊꯣꯛꯀꯅꯤ? ꯗꯗꯥ꯫ ꯑꯩꯉꯣꯟꯗꯗꯤ ꯅꯪꯒꯤ ꯐꯤꯕꯝ ꯑꯁꯦ ꯁꯤꯅ ꯍꯦꯟꯅ ꯂꯨꯈꯤꯅꯦ, ꯊꯝꯕꯥꯜ꯫ ꯗꯗꯥ꯫ ꯍꯥꯏ꯫ ꯀꯅꯥꯅꯣ ꯑꯃ ꯊꯣꯡꯒꯥꯜꯂꯣꯝꯗꯒꯤ ꯏꯐꯤꯡ ꯐꯤꯡꯅ ꯆꯪꯉꯛꯏꯁꯤꯕꯣ? ꯑꯣ꯫ ꯍꯦ, ꯀꯅꯥ? ꯁꯤꯗꯤ ꯒꯥꯔꯤ ꯃꯄꯨ ꯏꯄꯥ ꯑꯈꯝꯅꯤꯅꯦꯍꯦ꯫ ꯀꯔꯤꯒꯤꯅꯣ ꯃꯍꯥꯛꯅ ꯑꯁꯨꯛ ꯉꯟꯅ ꯇꯍꯥ ꯇꯍꯥ ꯂꯥꯛꯏꯕꯁꯤꯅ? ꯏꯄꯥ, ꯀꯩꯗꯧꯕ ꯌꯥꯎꯔꯦ ꯁꯨꯛ ꯉꯟꯅ? ꯑꯁ, ꯏꯄꯥꯅ ꯂꯥꯛꯄꯗꯤꯀꯣ, ꯍꯣꯏ꯫ ꯏꯆꯥꯒꯤ ꯌꯨꯝꯁꯦ ꯃꯌꯥꯝꯅ ꯀꯣꯏꯁꯤꯟꯗꯨꯅ ꯃꯩ ꯊꯥꯒꯗꯧꯔꯦ ꯍꯥꯏꯗꯨꯅ ꯄꯥꯎ ꯄꯤꯕ꯫ ꯅꯠꯇꯦ, ꯇꯥꯔꯤꯕ ꯄꯥꯎ ꯑꯁꯤꯕꯨ? ꯑꯆꯨꯝꯕꯅꯦ, ꯍꯣꯏ, ꯏꯄꯥ꯫ ꯐꯤꯕꯝ ꯑꯗꯨꯃꯛ ꯊꯣꯛꯂꯝꯕ ꯌꯥꯕꯅꯤ꯫ ꯂꯥꯏꯕꯛ ꯐꯕꯅꯤ ꯍꯥꯏꯒꯗ꯭ꯔꯥ, ꯃꯗꯨꯃꯛꯇꯤ ꯊꯣꯛꯈꯤꯗ꯭ꯔꯦ꯫ ꯑꯗꯣ, ꯏꯄꯥ, ꯐꯝꯕꯤꯌꯣ, ꯁꯤꯗ ꯐꯝꯕꯤꯌꯨ꯫ ꯉꯥꯏꯈꯣꯅꯦ꯫ ꯃꯈꯣꯏꯅ ꯇꯧꯔꯤꯕꯁꯤꯗꯤ ꯅꯨꯄꯤ ꯃꯆꯥꯗꯨ ꯂꯥꯛꯏꯁꯤꯔꯥ? ꯃꯥꯅꯤ, ꯃꯥꯅꯤ, ꯏꯄꯥ꯫ ꯑꯁ, ꯅꯪꯗꯤ ꯂꯣꯠꯇꯕꯅꯤꯗ, ꯑꯆꯨꯝꯕꯗ ꯉꯥꯡꯕꯅꯤ꯫ ꯅꯪ ꯑꯆꯨꯝꯕꯗꯣ ꯑꯩꯉꯣꯟꯗ ꯍꯥꯏꯌꯨꯀꯣ꯫ ꯏꯄꯥ꯫ ꯅꯨꯄꯤ ꯃꯆꯥꯗꯣ ꯅꯪꯅꯗꯤ ꯑꯉꯥꯡ ꯎꯅꯕ ꯐꯥꯎꯕꯇꯅꯤ ꯍꯥꯏꯗꯨꯅ ꯑꯩꯉꯣꯟꯗ ꯍꯥꯏꯗꯅ꯫ ꯍꯣꯏ, ꯍꯣꯏ, ꯏꯄꯥ꯫ ꯉꯔꯥꯡꯗꯤ ꯃꯍꯥꯛ ꯑꯉꯥꯡ ꯎꯅꯔꯦ꯫ ꯃꯍꯥꯛꯅꯕꯨꯗꯤ ꯅꯣꯡꯃ ꯅꯤꯅꯤ ꯂꯩꯔꯒ ꯈꯖꯤꯛꯇꯪ ꯀꯟꯕꯒ ꯆꯠꯆꯒꯦ ꯍꯥꯏꯕꯅꯤ꯫ ꯑꯗꯨꯗ ꯑꯩꯅꯁꯨ ꯃꯗꯨꯅ ꯐꯩ ꯍꯥꯏꯗꯨꯅ ꯈꯟꯗꯨꯅ ꯊꯝꯕꯅꯤ꯫ ꯑꯗꯨꯗꯤ ꯅꯈꯣꯏ ꯑꯅꯤꯗꯤ ꯍꯥꯟꯅꯗꯒꯤꯁꯨ ꯈꯪꯅꯕ ꯅꯠꯇꯦꯗꯣ? ꯅꯠꯇꯦ, ꯅꯠꯇꯦ, ꯏꯄꯥ, ꯅꯠꯇꯦ꯫ ꯑꯩꯅ ꯆꯤꯡꯅꯔꯨꯕꯅ ꯑꯉꯥꯡ ꯑꯁꯤ꯫ ꯃꯗꯨ ꯄꯨꯝꯅꯃꯛ ꯑꯩꯅ ꯏꯄꯥꯗ ꯂꯣꯏꯅ ꯋꯥꯔꯤ ꯇꯧꯖꯈ꯭ꯔꯕꯗꯨꯅꯤ꯫ ꯃꯈꯣꯏꯅ ꯂꯥꯟꯅ ꯈꯟꯗꯨꯅ ꯏꯕꯥꯅꯤꯕꯨ ꯗꯟꯗꯤ ꯄꯤꯒꯅꯤ ꯍꯥꯏꯗꯨꯅ ꯂꯥꯛꯄꯅꯤ꯫ ꯏꯄꯥꯗꯨ ꯒ꯭ꯌꯥꯟ ꯇꯥꯔꯦ꯫ ꯅꯪꯅ ꯈꯖꯤꯛꯇꯪ ꯍꯥꯏꯕꯗꯤ ꯏꯄꯥ ꯑꯗꯨꯝ ꯈꯪꯂꯦ꯫ ꯑꯣ, ꯄꯪꯉꯤꯗ ꯃꯤꯁꯤꯡꯁꯦ꯫ ꯈ꯭ꯔꯤꯁꯇꯥꯟ ꯙꯔꯃ ꯆꯠꯂꯤꯕ ꯑꯩꯒꯤ ꯒꯥꯔꯤꯁꯦ ꯏꯁꯂꯥꯝ ꯙꯔꯃ ꯆꯠꯄ ꯅꯪꯅ ꯊꯧꯔꯤ꯫ ꯍꯣꯏ꯫ ꯖꯥꯠ ꯇꯤꯟꯅꯗ꯭ꯔꯕ ꯃꯤꯑꯣꯏ ꯀꯌꯥꯅ ꯇꯣꯡꯂꯒ ꯃꯥꯒꯤ ꯃꯥꯒꯤ ꯄꯟꯊꯨꯡ ꯌꯧꯅꯕ ꯊꯤꯜꯂꯤ꯫ ꯀꯔꯤ ꯀꯥꯏ? ꯍꯣꯏ, ꯏꯄꯥ꯫ ꯄꯨꯟꯁꯤ ꯍꯥꯏꯕꯁꯤꯗꯤ ꯈꯣꯡꯆꯠꯅꯤ, ꯑꯇꯤꯊꯤꯅꯤ꯫ ꯅꯨꯡ ꯑꯣꯏꯅ ꯆꯤꯡ ꯑꯣꯏꯅ ꯂꯩꯍꯧꯒꯗꯕꯁꯨ ꯅꯠꯇꯦ꯫ ꯃꯥꯅꯤ, ꯑꯁꯦꯡꯕꯅꯤ, ꯏꯄꯥ꯫ ꯑꯁ, ꯑꯗꯨꯗꯤ ꯍꯥꯏꯌꯨ, ꯃꯈꯣꯏ ꯃꯌꯥꯝꯗꯣ ꯀꯔꯝꯅ ꯍꯟꯈꯤ? ꯌꯥꯅꯕ ꯄꯣꯔꯛꯄ꯭ꯔꯥ? ꯌꯥꯅꯕ ꯍꯥꯏꯕꯕꯨ ꯅꯨꯄꯤ ꯃꯆꯥ ꯊꯝꯕꯥꯜ ꯃꯁꯥꯃꯛꯅ ꯅꯪꯂꯤꯕ ꯑꯋꯥꯕ ꯄꯨꯝꯅꯃꯛꯀꯤ ꯋꯥꯔꯤ ꯂꯤꯗꯨꯅ ꯇꯥꯍꯟꯈꯤ꯫ ꯊꯝꯕꯥꯜꯅ ꯑꯆꯨꯝꯕꯁꯤꯡꯗꯨ ꯍꯥꯏꯗꯣꯛꯂꯕ ꯃꯇꯨꯡꯗ, ꯅꯈꯣꯏꯒꯤ ꯃꯔꯛꯇꯒꯤ ꯄꯨꯛꯆꯦꯜ ꯆꯥꯎꯔꯕ ꯑꯉꯥꯡꯁꯤꯒꯤ ꯃꯄꯥ ꯑꯣꯏꯕ ꯉꯝꯒꯗꯕ ꯅꯤꯄꯥ ꯑꯃꯇꯪ ꯏꯄꯨꯔꯣꯏꯕ ꯑꯣꯏꯖꯒꯦ, ꯊꯣꯔꯛꯎ ꯍꯥꯏꯗꯨꯅ ꯊꯃꯣꯏ ꯁꯣꯛꯅ ꯍꯥꯏꯖꯈꯤ꯫ ꯀꯅꯥꯝꯇꯅ ꯆꯣꯡꯊꯣꯔꯛꯇ꯭ꯔꯕꯗ ꯑꯩꯅ ꯆꯣꯡꯊꯣꯛꯈꯤ꯫ ꯃꯤꯌꯥꯝ ꯃꯃꯥꯡꯗꯨꯗ ꯃꯤꯌꯥꯝꯗꯨꯕꯨ ꯁꯤꯡꯅꯔꯗꯨꯅ ꯊꯝꯕꯥꯜꯅꯁꯨ ꯑꯩꯍꯥꯛꯄꯨ ꯃꯍꯥꯛꯀꯤ ꯃꯄꯨꯔꯣꯏꯕ ꯑꯣꯏꯒꯅꯤ ꯍꯥꯏꯗꯨꯅ ꯊꯧꯅꯥ ꯐꯅ ꯂꯦꯞꯈꯤ, ꯏꯄꯥ꯫ ꯒꯨꯗ! ꯌꯥꯝꯅ ꯐꯩ꯫ ꯅꯈꯣꯏ ꯑꯅꯤꯒꯤ ꯐꯤꯔꯦꯞꯇꯣ ꯏꯄꯥꯅꯁꯨ ꯊꯥꯒꯠꯂꯤ꯫ ꯑꯩꯈꯣꯏꯁꯦ ꯃꯤꯑꯣꯏꯕꯅꯤꯅꯦ, ꯏꯆꯥꯀꯣ꯫ ꯏꯄꯥ꯫ ꯃꯤ ꯑꯃ ꯑꯣꯏꯔꯕꯗꯤꯅꯦ, ꯃꯤ ꯑꯣꯏꯅ ꯍꯤꯡꯃꯤꯟꯅꯕ ꯐꯩ꯫ ꯃꯇꯝ ꯑꯃ ꯂꯩꯔꯝꯃꯤ, ꯂꯥꯟꯅ ꯅꯄꯥꯛ ꯅꯄꯥꯛ ꯃꯤ ꯁꯤꯍꯟꯕꯒꯨꯝ ꯙꯔꯃꯅꯁꯨ ꯅꯄꯥꯛ ꯅꯄꯥꯛ ꯃꯤ ꯍꯥꯠꯍꯟꯈꯤ, ꯂꯩꯕꯥꯛ ꯏꯈꯦꯡ ꯇꯥꯍꯟꯈꯤ꯫ ꯏꯄꯥ꯫ ꯂꯩꯕꯥꯛ ꯀꯥꯡꯈꯣꯡ ꯆꯥꯏꯍꯟꯈꯤ꯫ ꯁꯥꯟꯇꯤ ꯂꯩꯇ꯭ꯔꯕꯅꯤꯅ ꯆꯥꯎꯈꯠ ꯈꯣꯡꯊꯥꯡ ꯊꯤꯟꯊꯕ ꯃꯁꯥꯅ ꯇꯥꯕꯅꯤ ꯏꯆꯥ꯫ ꯄꯤꯛꯈ꯭ꯔꯕ, ꯈꯨꯈ꯭ꯔꯕ ꯖꯥꯠ ꯙꯔꯃꯒꯤ ꯀꯥꯈꯨꯅꯨꯡꯗꯨꯗ ꯁꯣꯔ ꯍꯣꯜꯂꯒ ꯍꯤꯡꯂꯤꯕ ꯃꯊꯤꯕꯣꯡ ꯃꯤꯇꯝꯕꯥꯜꯅ ꯁꯥꯟꯇꯤ ꯊꯨꯒꯥꯏꯕꯅꯤꯅꯦ ꯏꯆꯥ꯫ ꯃꯥꯅꯤ꯫ ꯍꯤꯡꯂꯤꯕꯁꯦ ꯍꯌꯦꯡꯒꯤ ꯈꯜꯂꯒ ꯍꯤꯡꯒꯗꯕꯅꯤꯅꯦ꯫ ꯅꯠꯇ꯭ꯔꯒꯗꯤ ꯁꯟꯗꯔꯦꯝꯕꯤ ꯏꯃꯥꯗꯤ ꯈꯨ ꯌꯧꯔꯦ, ꯈ꯭ꯋꯥꯡ ꯌꯧꯔꯦ, ꯂꯋꯥꯏ ꯂꯨꯇꯣꯟ ꯌꯧꯔꯦ ꯍꯥꯏꯕꯗ ꯊꯦꯡꯊꯔꯛꯀꯗꯕ ꯃꯉꯥꯏꯔꯕꯅꯤ꯫ ꯑꯁꯦꯡꯕꯅꯤ ꯏꯄꯥ, ꯍꯧꯖꯤꯛꯇꯤ ꯑꯩꯈꯣꯏꯒꯤ ꯃꯤꯠꯌꯦꯡ ꯁꯥꯟꯕ ꯇꯥꯏ꯫ ꯀꯥꯡꯂꯨꯞ ꯃꯁꯤꯡ ꯌꯥꯝꯅ ꯈꯨꯟꯗꯥꯔꯤꯕ ꯏꯔꯝꯗꯝꯅꯤ꯫ ꯁꯥꯟꯇꯤ ꯄꯨꯔꯛꯄ ꯉꯝꯂꯣꯏꯗꯧꯕ, ꯆꯥꯎꯈꯠꯄ ꯄꯨꯔꯛꯄ ꯉꯝꯂꯣꯏꯗꯧꯕ, ꯑꯇꯣꯞꯄꯗ ꯑꯀꯥꯏꯕ ꯑꯣꯏꯔꯛꯀꯗꯕ ꯀꯜꯆꯔ ꯑꯗꯨꯗꯤ ꯏꯄꯥ ꯅꯥꯠ, ꯏꯄꯨ ꯅꯥꯠ ꯑꯣꯏꯔꯕꯁꯨ ꯊꯥꯗꯣꯛꯄ ꯐꯩ꯫ ꯆꯥꯎꯈꯠꯄ ꯑꯐꯕ ꯂꯝꯗꯝ ꯑꯃ ꯁꯦꯝꯅꯕꯒꯤꯗꯃꯛꯇꯗꯤ ꯑꯩꯈꯣꯏꯒꯤ ꯃꯥꯏꯑꯣꯟ ꯍꯣꯡꯕ ꯇꯥꯏ, ꯅꯠꯇ꯭ꯔꯒꯗꯤ ꯏꯄꯥ꯫ ꯃꯗꯨꯃꯛꯅꯤ ꯏꯄꯥꯅ ꯍꯥꯏꯅꯤꯡꯂꯤꯕꯁꯨ꯫ ꯁꯥꯟꯇꯤ ꯍꯥꯏꯕꯁꯤꯗꯤ ꯏꯆꯥ ꯑꯩꯈꯣꯏ ꯑꯩꯈꯣꯏꯒꯤ ꯈꯨꯠꯇ ꯂꯩ꯫ ꯂꯥꯞꯅ ꯊꯤꯔꯨꯒꯗꯧꯕ ꯅꯠꯇꯦ꯫ ꯏꯄꯥ꯫ ꯑꯩꯅ ꯑꯩꯒꯤ ꯌꯨꯝ ꯃꯩ ꯊꯥꯖꯕꯁꯤꯕꯨ ꯀꯔꯝꯅ ꯑꯁꯦꯡꯕꯅꯤ ꯍꯥꯏꯒꯗꯧꯔꯤꯕꯅꯣꯅꯦ ꯏꯆꯥ? ꯃꯗꯨꯃꯛ ꯆꯨꯝꯂꯕ ꯋꯥꯐꯝꯅꯤ ꯏꯄꯥ꯫ ꯏꯍꯦ, ꯃꯌꯥꯝꯅ ꯊꯨꯒꯥꯏꯕꯤꯔꯝꯕ ꯋꯥꯔꯤꯅꯤꯅꯦ꯫ ꯅꯪꯒꯤ ꯊꯣꯡ ꯊꯣꯡꯅꯥꯎ ꯃꯌꯥꯝꯁꯦ ꯂꯣꯏꯅ ꯃꯩꯇꯦꯛ ꯇꯦꯛꯂꯦꯗꯣ꯫ ꯉꯁꯤꯗꯤꯅꯦ ꯏꯄꯥꯁꯨ ꯁꯦꯜ ꯏꯄꯨ ꯄꯨꯔꯛꯇꯦ꯫ ꯁꯦ, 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 ꯂꯧꯁꯤꯜꯂꯨ꯫ 5000ꯗꯅꯤ꯫ ꯌꯨꯝ ꯀꯩꯁꯦ ꯍꯥꯟꯅ ꯑꯃꯨꯛꯇ ꯁꯦꯝꯖꯤꯜꯂꯨ꯫ ꯌꯥꯔꯅꯤꯗ ꯏꯄꯥ, ꯌꯥꯔꯅꯤ꯫ ꯍꯩ꯫ ꯉꯔꯥꯡ ꯅꯍꯥꯟꯇꯁꯨ, ꯑꯁ, ꯌꯥꯔꯦꯗ ꯏꯄꯥ꯫ ꯇꯨꯗꯤ ꯅꯪꯒꯤ ꯇꯣꯂꯣꯞꯅꯤꯅꯦ꯫ ꯁꯤꯗꯤ ꯏꯆꯥꯕꯨ ꯅꯨꯡꯁꯤꯕꯒꯤ ꯃꯇꯦꯡ ꯄꯥꯡꯕꯅꯤꯅꯦ ꯑꯩꯅ꯫ ꯁꯦ, ꯁꯦ, ꯊꯝꯂꯒꯦ꯫ ꯐꯨꯕ ꯆꯩꯕ ꯇꯧꯕꯤꯈꯤ ꯍꯥꯏ꯫ ꯁꯣꯛ ꯂꯥꯛꯄ꯭ꯔꯥ ꯏꯆꯥꯅꯨꯄꯤꯗꯣ? ꯍꯣꯏ, ꯃꯀꯣꯛꯇꯁꯨ ꯑꯗꯨꯒ ꯃꯈꯨꯠꯇꯁꯨ ꯈꯔ ꯁꯣꯛꯏ꯫ ꯉꯥꯏꯍꯥꯛꯁꯨ ꯒ꯭ꯌꯥꯟ ꯃꯥꯡꯗꯨꯅ ꯋꯥꯟꯊꯔꯨꯔꯕ꯫ ꯌꯥ! ꯍꯦꯟꯃꯜꯂꯤꯗꯅ ꯃꯈꯣꯏꯁꯨ꯫ ꯃꯈꯨꯠꯁꯨ ꯍꯟꯕ ꯉꯝꯂꯔꯣꯏꯗꯕ, ꯑꯗꯨꯒꯤꯁꯨ ꯃꯊꯛꯇ ꯑꯉꯥꯡ ꯎꯅꯔꯨꯕꯒꯤ ꯃꯁꯥꯁꯨ ꯁꯣꯟꯅ ꯂꯩꯔꯤꯕ꯫ ꯑꯣ, ꯑꯁ, ꯏꯆꯥꯅꯨꯄꯤ, ꯋꯥꯅ ꯈꯥꯡꯉꯤꯅꯤꯗ꯫ ꯏꯄꯥ, ꯃꯔꯛꯁꯤꯗ ꯅꯨꯡꯉꯥꯏꯇꯕ ꯄꯥꯎ ꯑꯃꯒꯁꯨ ꯑꯩ ꯇꯝꯐꯝ ꯈꯪꯗꯅ ꯂꯩꯔꯕꯅꯤ, ꯏꯄꯥ꯫ ꯀꯔꯤ ꯄꯥꯎꯅꯣ, ꯏꯆꯥ? ꯊꯝꯕꯥꯜꯅ ꯍꯥꯏꯖꯕꯗꯒꯤ ꯑꯩ ꯃꯍꯥꯛꯄꯨ ꯄꯣꯛꯄꯤ ꯃꯃꯥꯗꯨꯒꯤ ꯈꯣꯡꯒꯨꯜ ꯂꯤꯔꯨꯕꯅꯤ꯫ ꯑꯗꯨꯗ ꯀꯝꯗꯧꯔꯕ? ꯃꯁꯥ ꯉꯝꯗꯗꯨꯅ ꯐꯝꯗ ꯇꯥꯗꯨꯅ ꯂꯩꯕꯗꯤ ꯀꯨꯏꯔꯕ ꯖꯥꯠꯅꯤ ꯏꯄꯥ꯫ ꯑꯩꯅ ꯌꯨꯝꯗꯨꯗ ꯍꯦꯛ ꯌꯧꯕꯗꯗꯤ ꯃꯍꯥꯛꯇꯤ ꯑꯁꯤ ꯈꯥꯡꯉꯤꯅꯗꯨꯅ ꯂꯩꯔꯝꯃꯦ ꯏꯄꯥ꯫ ꯑꯣ, ꯑꯣ, ꯑꯣꯟꯊꯣꯛꯄꯅꯤꯗ꯫ ꯅꯍꯥꯟ ꯁꯤꯕ ꯅꯨꯃꯤꯠꯇꯨꯗ ꯑꯩ ꯃꯉꯣꯟꯗ ꯄꯥꯎꯁꯦ ꯇꯝꯂꯒꯦ ꯍꯥꯏꯗꯨꯅ ꯈꯜꯂꯨꯔꯕꯅꯤ꯫ ꯑꯗꯨꯗ ꯃꯍꯥꯛꯅ ꯑꯉꯥꯡ ꯎꯅꯔꯝꯗꯥꯏꯒꯤ ꯁꯣꯟꯗꯨꯅ ꯂꯩꯕꯗꯨꯗ꯫ ꯅꯨꯡꯉꯥꯏꯇꯦ ꯍꯥꯏꯗꯨꯅ ꯂꯣꯠꯇꯨꯅ ꯊꯝꯕꯗꯤ ꯌꯥꯔꯣꯏꯗꯣ ꯏꯆꯥ꯫ ꯏꯄꯥ꯫ ꯇꯟꯖꯥ ꯑꯃ ꯌꯦꯡꯂꯒꯅꯦ, ꯃꯥꯕꯨ ꯈꯪꯍꯜꯂꯣ꯫ ꯍꯣꯏ, ꯐꯅꯤ ꯏꯄꯥ꯫ ꯀꯥꯏꯅꯗꯕꯗꯤ ꯉꯝꯕ ꯃꯤꯑꯣꯏ ꯅꯠꯇꯦ꯫ ꯑꯗꯣ ꯐꯔꯦ ꯏꯛꯕꯥꯜ, ꯏꯆꯥ ꯅꯨꯄꯤ ꯁꯣꯛꯏ ꯍꯥꯏꯕꯗꯣ ꯀꯌꯥꯝ ꯊꯤꯅ ꯁꯣꯛꯄ ꯏꯄꯥ ꯌꯦꯡꯒꯦ꯫ ꯌꯥꯅꯤ ꯏꯄꯥ, ꯏꯃꯨꯡꯗ ꯍꯦꯛꯇ ꯂꯦꯡꯁꯤꯜꯂꯁꯤ꯫ ꯊꯝꯕꯥꯜ, ꯊꯝꯕꯥꯜ, ꯅꯪꯕꯨ ꯇꯨꯝꯂꯕ꯭ꯔꯥ ꯊꯝꯕꯥꯜ? ꯑꯦ, ꯍꯧꯒꯠꯀꯅꯨ ꯏꯆꯥ ꯅꯨꯄꯤ, ꯍꯧꯒꯠꯀꯅꯨ꯫ ꯏꯄꯥ ꯑꯗꯨꯝ ꯌꯦꯡꯒꯦ꯫ ꯌꯥꯅꯤ, ꯌꯥꯅꯤ꯫ ꯌꯥꯅꯤꯗ ꯏꯄꯥ, ꯅꯁꯥ ꯇꯞꯅ ꯇꯞꯅ ꯑꯗꯨꯝ ꯍꯧꯒꯠꯀꯦ꯫ ꯑꯁ, ꯁꯤꯗꯤ ꯃꯀꯣꯛ ꯁꯣꯏꯗꯅꯀꯣ, ꯏꯁꯨ ꯌꯥꯝꯅ ꯊꯣꯛꯈꯤꯕ ꯃꯥꯜꯂꯦ꯫ ꯆꯩꯒꯨꯝꯕꯗꯤ ꯁꯣꯏꯗꯅ ꯊꯥꯈꯤꯕ ꯑꯣꯏꯅꯤ꯫ ꯑꯣꯟꯊꯣꯛꯏꯗ꯫ ꯍꯩ, ꯏꯛꯕꯥꯜ, ꯏꯄꯥ ꯍꯧꯖꯤꯛꯃꯛ ꯗꯥꯛꯇꯔ ꯀꯧꯔꯨꯒꯦ꯫ ꯁꯤꯗꯤ ꯌꯦꯡꯗ꯭ꯔꯕꯗꯤ ꯀꯔꯝ ꯐꯒꯅꯤ? ꯏꯆꯥꯅꯨꯄꯤ, ꯏꯆꯥ ꯅꯥꯕ ꯌꯥꯗꯦ꯫ ꯅꯥꯕ ꯍꯦꯛ ꯐꯕꯒꯅꯦ, ꯅꯈꯣꯏ ꯑꯅꯤ ꯍꯧꯅꯕꯤ ꯃꯇꯨꯡ ꯏꯟꯅ ꯂꯩꯀꯥꯏ ꯃꯃꯥꯡꯗ ꯆꯥꯎꯅ ꯂꯨꯍꯣꯡꯒꯅꯤ ꯏꯄꯥꯅ꯫ ꯏꯄꯥ꯫ ꯏꯄꯥꯅ ꯅꯪꯕꯨ ꯀꯩꯅꯥꯗꯥꯟ ꯄꯤꯒꯅꯤ ꯍꯥꯏ, ꯏꯆꯥꯅꯨꯄꯤ꯫ ꯏꯄꯥ꯫ ꯀꯞꯀꯅꯨꯗ, ꯏꯆꯥꯅꯨꯄꯤ꯫ ꯅꯈꯣꯏꯒꯤꯗꯃꯛꯇ ꯏꯄꯥ ꯂꯩꯔꯤꯕꯁꯤꯗꯤ꯫ ꯃꯤꯑꯣꯏꯕꯅꯤꯅꯦ ꯏꯕꯦꯝꯃ, ꯑꯩꯈꯣꯏꯁꯦ ꯃꯤꯑꯣꯏꯕ꯫ ꯏꯛꯕꯥꯜ꯫ ꯏꯄꯥ꯫ ꯁꯦ, ꯅꯪ ꯏꯆꯥꯅꯨꯄꯤꯁꯦ ꯁꯪꯂꯝꯃꯣ꯫ ꯏꯄꯥ ꯗꯥꯛꯇꯔ ꯀꯧꯒꯦꯀꯣ꯫ ꯐꯅꯤ, ꯏꯄꯥ꯫ ꯑꯁ, ꯑꯣꯟꯊꯣꯛꯏꯗ꯫ ꯊꯝꯕꯥꯜ, ꯀꯞꯀꯅꯨꯁꯦ꯫ ꯏꯄꯥ ꯑꯪꯈꯝꯁꯦ ꯈꯥꯝꯂꯨꯗꯨꯅꯁꯨ ꯌꯥꯔꯣꯏ꯫ ꯑꯗꯣ ꯑꯩ ꯅꯉꯣꯟꯗ ꯋꯥꯔꯤ ꯑꯃ ꯁꯨꯝ ꯇꯝꯕ ꯉꯝꯗꯗꯨꯅ ꯂꯩꯔꯦ꯫ ꯀꯔꯤ ꯋꯥꯔꯤꯅꯣ ꯗꯗꯥ? ꯇꯝꯕꯤꯌꯨ꯫ ꯏꯃꯥ ꯁꯤꯔꯦ ꯍꯥꯏꯒꯗꯕ ꯑꯣꯏꯔꯤꯅꯤ, ꯅꯠꯇ꯭ꯔꯥ? ꯊꯝꯕꯥꯜ꯫ ꯏꯃꯥꯗꯣ ꯁꯤꯔꯝꯂꯅꯤ ꯍꯥꯏꯕ ꯑꯩ ꯈꯪꯉꯤ꯫ ꯑꯩ ꯅꯪꯅ ꯍꯥꯏꯕꯒꯤ ꯃꯇꯨꯡ ꯏꯟꯅ ꯃꯇꯝ ꯆꯥꯅ ꯆꯠꯈꯤ꯫ ꯑꯗꯨꯕꯨ ꯏꯃꯥꯗꯨ ꯎꯅꯕ ꯉꯝꯈꯤꯗꯦ꯫ ꯅꯍꯥ ꯂꯩꯈꯤꯗꯕꯅꯤ꯫ ꯁꯤꯁꯅꯨ, ꯏꯃꯥꯗꯣ ꯁꯤꯈꯤꯁꯅꯨ꯫ ꯍꯤꯡꯆꯥ ꯌꯥꯏꯇꯝꯕꯅ ꯊꯜꯂꯕ ꯁꯪꯁꯥꯔꯁꯤꯗ ꯉꯥꯛꯄꯤ ꯁꯦꯟꯕꯤꯕ ꯉꯝꯂꯣꯏ ꯈꯪꯅ ꯈꯪꯅ ꯃꯥꯅ ꯑꯩꯕꯨ ꯄꯣꯛꯄꯤꯔꯝꯕꯒꯤꯗꯃꯛꯇꯅꯤ ꯑꯩꯅ ꯉꯁꯤ ꯄꯦꯟꯗ꯭ꯔꯤꯕꯁꯦ꯫ ꯑꯩꯕꯨ ꯅꯨꯄꯤꯅꯤ ꯈꯪꯂꯕꯗꯤ ꯄꯣꯛꯂꯛꯄꯒ ꯃꯦꯠꯈꯥꯏꯗꯨꯅ ꯍꯥꯠꯇꯣꯛꯄꯤꯔꯝꯕ ꯀꯩꯗꯧꯕꯒꯤ, ꯏꯃꯥ? ꯊꯝꯕꯥꯜ, ꯍꯥꯏꯍꯩꯗꯦꯁꯦ ꯊꯝꯕꯥꯜ, ꯍꯥꯏꯍꯩꯗꯦ꯫ ꯏꯃꯥ, ꯏꯃꯥ, ꯅꯪ ꯁꯤꯔꯦ ꯇꯥꯕꯅ ꯅꯆꯥ ꯌꯥꯝ ꯅꯨꯡꯉꯥꯏꯔꯦ, ꯏꯃꯥ꯫ ꯅꯪꯇꯒꯤ ꯈꯟꯕꯗ ꯌꯥꯝꯅ ꯋꯥꯅ ꯄꯨꯟꯁꯤꯁꯦ ꯂꯦꯟꯈꯤꯕꯅꯦ꯫ ꯅꯍꯥꯛꯅ ꯁꯥꯟꯇꯤ ꯐꯪꯈꯤꯕꯁꯦ ꯅꯆꯥ ꯄꯦꯜꯂꯦ꯫ ꯊꯝꯕꯥꯜ꯫ ꯅꯆꯥ ꯅꯨꯡꯉꯥꯏꯔꯦ, ꯏꯃꯥ꯫ ꯊꯝꯕꯥꯜ, ꯁꯦ, ꯄꯨꯝꯅꯃꯛ ꯑꯁꯦ ꯏꯃꯥ꯫ ꯃꯥꯒꯤ ꯃꯥꯒꯤ ꯃꯇꯝ ꯍꯥꯏꯕꯗꯨꯅꯤ꯫ ꯀꯅꯥꯅꯁꯨ ꯊꯤꯡꯕ ꯉꯝꯒꯗꯕ ꯅꯠꯇꯦ꯫ ꯀꯅꯥꯁꯨ ꯑꯁꯤꯕꯒꯤ ꯀꯌꯥꯠꯇꯒꯤ ꯅꯥꯟꯊꯣꯛꯇꯨꯅ ꯆꯍꯤ 200 ꯍꯤꯡꯈꯤ ꯍꯥꯏꯕ ꯇꯥꯗ꯭ꯔꯤ꯫ ꯏꯃꯥ꯫ ꯉꯥꯏꯈꯣ, ꯁꯦ, ꯊꯝꯕꯥꯜ, ꯗꯥꯛꯇꯔ ꯑꯣꯏꯔ ꯃꯥꯅꯦ ꯏꯄꯥ ꯑꯈꯝꯒ ꯂꯥꯛꯏꯕꯁꯦ꯫ ꯑꯩ ꯃꯈꯣꯏꯕꯨ ꯑꯃꯨꯛꯇ ꯑꯣꯛꯎꯈꯤꯒꯦꯀꯣ꯫ ꯃꯌꯥꯝ, ꯑꯁꯣꯝꯗ ꯂꯩꯕꯒ ꯄꯨꯔꯛꯎꯅꯦ꯫ ꯏꯃꯥ, ꯉꯁꯤꯁꯦ ꯅꯪꯒꯤ ꯀꯔꯝꯕ ꯅꯨꯃꯤꯠꯅꯣ? ꯅꯆꯥꯅ ꯏꯃꯥꯒꯤ ꯀꯔꯃ ꯌꯥꯎꯕ ꯂꯥꯛꯂꯤ꯫ ꯑꯔꯣꯏꯕ ꯄꯨꯡꯐꯝꯗꯨꯗ ꯏꯃꯥꯒꯤ ꯈꯨꯌꯥꯗ ꯐꯝꯗꯨꯅ ꯅꯆꯥꯅ ꯁꯦꯕꯥ ꯇꯧꯖꯕ ꯐꯪꯈꯤꯗ꯭ꯔꯕꯁꯨ, ꯃꯤꯠꯀꯤ ꯄꯤ ꯑꯁꯤꯗꯤ ꯅꯍꯥꯛꯀꯤꯗꯃꯛ ꯁꯤꯟꯊꯔꯤ, ꯏꯃꯥ꯫ ꯅꯆꯥꯅ ꯉꯝꯖꯕ ꯍꯥꯏꯕꯕꯨ ꯁꯤ ꯃꯉꯥꯏꯔꯦ, ꯏꯃꯥ꯫ ꯅꯆꯥ ꯂꯩꯅ ꯂꯩꯅ ꯅꯣꯔꯣꯛꯀꯤ ꯀꯣꯝꯗ ꯍꯤꯡꯈ꯭ꯔꯕꯤ, ꯃꯤꯀꯨꯞ ꯑꯃꯇꯪ ꯑꯣꯏꯔꯕꯁꯨ ꯃꯃꯥꯒꯤ ꯁꯦꯕꯥ ꯇꯧꯖꯕ ꯐꯪꯈꯤꯗ꯭ꯔꯕꯤ ꯑꯩꯁꯤꯕꯨ ꯀꯌꯥꯗ ꯄꯥꯞ ꯆꯦꯟꯈ꯭ꯔꯕ꯫ ꯗꯗꯥ, ꯆꯪꯉꯣ꯫ ꯑꯩꯒꯤ ꯃꯥꯡ ꯊꯥꯗꯨꯅ ꯆꯪꯉꯣ꯫ ꯊꯝꯕꯥꯜ꯫ ꯉꯁꯤꯗꯤ ꯃꯥꯌꯣꯛꯅꯕ ꯂꯥꯟꯐꯝꯗ ꯑꯩ ꯁꯣꯏꯗꯅ ꯂꯦꯞꯀꯅꯤ꯫ ꯊꯝꯕꯥꯜ꯫ ꯁꯃꯥꯖ ꯑꯁꯤꯅ ꯄꯨꯂꯞ ꯑꯩꯒꯤ ꯃꯥꯌꯣꯛꯇ ꯂꯦꯞꯈ꯭ꯔꯕꯁꯨ, ꯑꯩ ꯅꯍꯥꯛꯀꯤ ꯃꯥꯏꯀꯩꯗ ꯂꯦꯞꯀꯅꯤ, ꯗꯗꯥ꯫ ꯊꯝꯕꯥꯜ꯫ ꯉꯁꯤ ꯑꯩꯅ ꯏꯃꯥꯒꯤ ꯀꯔꯃ ꯌꯥꯎꯕ ꯂꯥꯛꯄꯗ ꯁꯦꯠꯂꯤꯕ ꯐꯤꯖꯣꯜꯁꯦ ꯃꯩꯇꯩ ꯄꯥꯉꯟꯒꯤ ꯐꯤꯖꯣꯜꯅꯤ꯫ ꯃꯁꯤ ꯑꯩꯅ ꯁꯦꯠꯀꯦ ꯍꯥꯏꯗꯨꯅ ꯁꯦꯠꯂꯕꯅꯤ꯫ ꯃꯩꯇꯩ ꯅꯤꯉꯣꯜ ꯊꯝꯕꯥꯜ ꯏꯁꯂꯥꯝ ꯙꯔꯃ ꯆꯠꯂꯤꯕ ꯏꯛꯕꯥꯟꯗ ꯌꯨꯝ ꯄꯥꯜꯂꯦ ꯍꯥꯏꯕꯒꯤ ꯈꯨꯗꯝꯗꯨꯅꯤ ꯉꯁꯤ ꯑꯩꯅ ꯄꯨꯗꯨꯅ ꯂꯥꯛꯂꯤꯕ꯫ ꯊꯝꯕꯥꯜ꯫ ꯐꯤꯖꯦꯠ ꯑꯁꯤꯅ ꯎꯔꯨꯕ ꯃꯤꯄꯨꯝ ꯈꯨꯗꯤꯡꯒꯤ ꯊꯃꯣꯏꯗ ꯋꯥꯍꯪ ꯀꯌꯥ ꯄꯣꯛꯍꯜꯂꯛꯄ ꯌꯥꯏ꯫ ꯋꯥꯍꯪꯁꯤꯡ ꯑꯗꯨꯒꯤ ꯄꯥꯎꯈꯨꯝꯗꯨꯅꯤ ꯑꯩꯅ ꯉꯁꯤ ꯐꯣꯡꯅ ꯄꯤꯔꯤꯕꯁꯦ꯫ ꯊꯝꯕꯥꯜ꯫ ꯂꯩ ꯆꯥꯏꯕ ꯌꯥꯔꯦꯅ ꯍꯥꯏꯔꯤꯌꯦ꯫ ꯂꯥꯛꯑꯣ, ꯂꯥꯛꯑꯣ, ꯊꯣꯛꯅꯔꯛꯑꯣ, ꯂꯥꯛꯑꯣ꯫ ꯅꯠꯇꯦ, ꯀꯔꯃꯁꯦ ꯈꯔ ꯉꯟꯁꯦ ꯍꯥꯏꯕꯅꯤ꯫ ꯑꯁ, ꯑꯩꯗꯤꯅꯦ ꯊꯕꯛꯁꯦ ꯑꯣꯟꯊꯣꯛꯅ ꯌꯥꯝꯈ꯭ꯔ ꯄꯣꯠꯅꯤ ꯇꯧꯗꯣꯏꯁꯦ꯫ ꯍꯩꯃꯥ, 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 ꯀꯩꯅꯣꯅꯦ? ꯀꯅꯥꯝꯇꯕꯨ ꯊꯣꯔꯛꯈꯤꯗ꯭ꯔꯦꯅꯦ꯫ ꯀꯅꯥꯅꯕꯨ ꯀꯔꯤ ꯊꯣꯛꯅꯩꯗꯅ ꯆꯥꯏꯅꯤꯡꯒꯗꯧꯔꯤꯕ ꯂꯩꯅꯣ? ꯑꯩ ꯐꯥꯎꯕ ꯆꯥꯏꯗ ꯌꯥꯗꯕ ꯑꯗꯨꯛ ꯆꯥꯏꯕ ꯍꯥꯏꯗꯨꯅꯦ꯫ ꯍꯥꯏ, ꯍꯥꯏ, ꯀꯅꯥ ꯀꯅꯥꯅꯣ ꯆꯪꯉꯛꯏꯁꯤꯕꯣ? ꯅꯠꯇꯦ, ꯅꯨꯄꯤ ꯑꯃꯒ ꯅꯨꯄꯥ ꯑꯃꯒ꯫ ꯍꯥꯏ, ꯄꯥꯉꯟ ꯅꯨꯄꯤꯅꯤꯅꯦ꯫ ꯀꯩꯒꯤꯅꯣ ꯃꯣꯏꯅ ꯁꯤ ꯇꯥꯟꯅ ꯆꯨꯝꯗ꯭ꯔꯤꯡ ꯍꯦꯛꯇ ꯆꯪꯉꯛꯏꯁꯤꯕꯣ? ꯀꯅꯥ ꯀꯅꯥ ꯎꯅꯕꯤꯒꯗꯕ ꯏꯕꯦꯝꯃꯍꯣꯏꯕꯨ? ꯀꯅꯥꯒꯤ ꯀꯔꯃꯅꯣ ꯉꯁꯤꯁꯤꯕꯨ, ꯏꯟꯗꯣꯜ? ꯑꯦ, ꯑꯍꯟ ꯑꯃ ꯃꯇꯣꯝꯗ ꯂꯩꯔꯝꯃꯦ, ꯂꯩꯈꯤꯗ꯭ꯔꯦ꯫ ꯃꯥꯒꯤ ꯀꯔꯃꯅꯤ꯫ ꯃꯆꯥ ꯃꯁꯨ ꯃꯔꯤ ꯃꯇꯥ ꯀꯅꯥꯃꯠꯇ ꯂꯩꯍꯧꯗ꯭ꯔꯕ꯭ꯔꯥ? ꯍꯣꯏ, ꯂꯩꯇꯦ ꯍꯥꯏꯇꯥꯏꯌꯦ꯫ ꯂꯝꯍꯦꯟꯕꯤ ꯑꯣꯛꯇꯕꯤ ꯃꯆꯥꯅꯨꯄꯤ ꯑꯃ ꯂꯩꯔꯝꯃꯤ꯫ ꯈꯨꯟꯅꯁꯨ ꯏꯟꯊꯣꯛꯈ꯭ꯔꯕꯅꯤ꯫ ꯁꯤꯈ꯭ꯔꯕꯔꯥ ꯍꯤꯡꯉꯤꯕꯔꯥ ꯀꯔꯤꯅꯣ ꯄꯥꯎ ꯇꯥꯗꯦ꯫ ꯀꯔꯃꯁꯤꯗꯤ ꯀꯅꯥꯅ ꯀꯝꯗꯧꯅ ꯁꯣꯜꯂꯤꯕ? ꯑꯣ, ꯃꯩꯇꯩ ꯑꯩꯈꯣꯏꯒꯤ ꯀꯔꯃꯁꯤꯗꯤ ꯁꯦꯟ ꯌꯥꯝꯅ ꯆꯪꯉꯤꯗꯣ꯫ ꯑꯍꯟꯗꯨꯅ ꯊꯝꯃꯝꯕ ꯌꯨꯝꯐꯝ ꯃꯆꯦꯠꯁꯦ ꯁꯤ ꯌꯣꯜꯂꯒ ꯑꯗꯨꯅ ꯁꯣꯟꯕꯅꯤ꯫ ꯌꯨꯝꯐꯝ ꯃꯆꯦꯠꯇꯨꯗꯤ ꯀꯅꯥꯅ ꯂꯧꯕꯅꯣ, ꯏꯟꯗꯣꯜ? ꯀꯩꯅꯣꯗ ꯏꯕꯦꯝꯃ, ꯄꯥꯍꯪꯗ ꯍꯪꯉꯤꯁꯤꯕꯣ? ꯑꯩꯅ ꯂꯧꯕꯅꯤ ꯀꯩꯅꯣ꯫ ꯑꯗꯣ ꯀꯔꯤ ꯊꯕꯛꯀꯤ ꯅꯠꯇ꯭ꯔ ꯀꯅꯥ ꯍꯪꯕꯅꯣ ꯏꯕꯦꯝꯃ ꯍꯣꯏꯕꯣ? ꯑꯩ ꯀꯔꯃ ꯌꯦꯡꯕ ꯂꯥꯛꯄꯅꯤ꯫ ꯑꯦ, ꯑꯗꯨꯗꯤ ꯋꯥꯠꯂꯤ, ꯋꯥꯠꯂꯤ, ꯋꯥꯠꯂꯤ꯫ ꯑꯆꯥ ꯑꯊꯛꯁꯨ ꯃꯔꯥꯡ ꯀꯥꯏꯗꯦꯅꯦ ꯑꯩꯈꯣꯏꯒꯤꯁꯤꯗꯤ ꯏꯕꯦꯝꯃ꯫ ꯇꯉꯥꯏ ꯐꯗꯕ ꯈꯔꯗꯅꯤ ꯁꯤꯜ ꯂꯥꯡꯉꯤꯁꯦ꯫ ꯑꯗꯨ ꯐꯝꯈꯤꯗ꯭ꯔꯥ ꯆꯠꯂꯗ꯭ꯔꯥ? ꯑꯩꯗꯤ ꯊꯕꯛ ꯌꯥꯝꯃꯤꯅꯦ꯫ ꯏꯅꯦ, ꯑꯩ ꯄꯥꯉꯟ ꯅꯨꯄꯤ ꯅꯠꯇꯤꯌꯦ꯫ ꯅꯃꯧ ꯅꯨꯄꯤ ꯊꯝꯕꯥꯜꯅꯦ, ꯊꯝꯕꯥꯜ꯫ ꯍꯥ? ꯀꯔꯤꯕ? ꯅꯪꯕꯨ ꯊꯝꯕꯥꯜ? ꯊꯝꯕꯥꯜ ꯉꯁꯤꯗꯤ ꯃꯩꯇꯩ ꯄꯥꯉꯟꯗ ꯌꯨꯝ ꯄꯥꯜꯂꯦ꯫ ꯏꯅꯥꯛꯇ ꯐꯝꯂꯤꯕꯁꯤꯅ ꯑꯩꯒꯤ ꯏꯄꯨꯔꯣꯏꯕ꯫ ꯕꯤꯁꯅꯨ, ꯕꯤꯁꯅꯨ, ꯕꯤꯁꯅꯨ꯫ ꯀꯔꯤ ꯋꯥꯅꯣꯅꯦ ꯊꯝꯕꯥꯜ? ꯅꯠꯇꯦ, ꯅꯪꯕꯨ꯫ ꯑꯩ ꯏꯃꯥꯒꯤ ꯀꯔꯃ ꯌꯥꯎꯕ ꯂꯥꯛꯄꯅꯤ꯫ ꯍꯥ? ꯂꯥꯏꯑꯣꯏꯈ꯭ꯔꯕꯤ ꯏꯃꯥꯒꯤ ꯃꯐꯝꯗ ꯍꯩꯀꯠ ꯂꯩꯀꯠ ꯇꯝꯕ ꯂꯥꯛꯄꯅꯤ꯫ ꯏꯁ! ꯏꯃꯥꯒꯤꯗꯃꯛ ꯃꯆꯥ ꯑꯩ ꯍꯤꯡꯂꯤ ꯍꯥꯏꯗꯨꯅ ꯎꯠꯄ ꯂꯥꯛꯄꯅꯤ꯫ ꯇꯞꯅ ꯉꯥꯡꯉꯨꯅꯦ ꯅꯪꯕꯣ꯫ ꯏꯃꯥꯗꯣ ꯁꯤꯈꯤꯕ ꯌꯥꯝꯅ ꯐꯩ꯫ ꯃꯥ ꯁꯤꯈꯤꯕꯗ ꯑꯩ ꯍꯔꯥꯎꯏ꯫ ꯊꯝꯕꯥꯜ꯫ ꯉꯁꯤꯒꯤ ꯇꯥꯏꯕꯪꯄꯥꯟꯁꯤꯗꯤ ꯇꯣꯜꯂꯕ ꯑꯁꯣꯜ ꯑꯅꯥꯒꯤ ꯁꯔꯨꯛ ꯌꯥꯎꯗꯦ꯫ ꯊꯝꯕꯥꯜ꯫ ꯌꯨꯝꯐꯝ ꯌꯣꯜꯂꯒ ꯁꯣꯜꯂꯤꯕ ꯏꯃꯥꯒꯤ ꯀꯔꯃ ꯑꯣꯏꯔꯒꯗꯤ ꯃꯆꯥ ꯑꯩꯒꯤꯁꯨ ꯑꯙꯤꯀꯥꯔ ꯂꯩ꯫ ꯍꯥ? ꯑꯩꯒꯤ ꯋꯥ ꯉꯥꯡꯕꯒꯤ ꯍꯛ ꯂꯩ꯫ ꯑꯩꯅ ꯆꯠꯄ, ꯑꯩꯅ ꯆꯪꯕꯗ ꯀꯅꯥꯅꯁꯨ ꯊꯤꯡꯕꯒꯤ ꯍꯛ ꯂꯩꯇꯦ꯫ ꯁꯦ, ꯍꯟꯗꯣꯛꯎꯁꯦ꯫ ꯂꯥꯏꯑꯣꯏꯈ꯭ꯔꯕꯤ ꯏꯃꯥꯕꯨ ꯑꯃꯨꯛꯇ ꯈꯨꯔꯨꯝꯖꯒꯦ꯫ ꯄꯥꯉꯟ ꯅꯨꯄꯤ ꯑꯩꯅ ꯄꯨꯔꯛꯄ ꯍꯩ ꯂꯩ ꯈꯔꯗꯪ ꯏꯃꯥꯒꯤ ꯈꯨꯕꯝꯁꯤꯗ ꯀꯠꯆꯒꯦ꯫ ꯀꯔꯤ ꯃꯇꯧꯅꯣꯅꯦ ꯇꯧꯔꯤꯁꯤꯕꯣ? ꯍꯩꯃꯥ, ꯆꯪꯈ꯭ꯔꯦ꯫ ꯏꯃꯥ! ꯏꯃꯥ! ꯅꯆꯥ ꯂꯥꯏꯕꯛ ꯊꯤꯕꯤꯅ ꯈꯨꯔꯨꯝꯖꯔꯤꯌꯦ, ꯏꯃꯥ꯫ ꯅꯆꯥ ꯉꯁꯤꯗꯤ ꯄꯥꯉꯟ ꯅꯨꯄꯤ ꯑꯣꯜꯂꯦ, ꯙꯔꯃ ꯍꯣꯡꯂꯦ, ꯐꯤꯖꯦꯠ ꯍꯣꯡꯂꯦ꯫ ꯑꯗꯨꯕꯨ ꯊꯃꯣꯏꯁꯤꯗ ꯏꯃꯥꯕꯨ ꯅꯨꯡꯁꯤꯕꯒꯤ ꯃꯐꯝꯁꯤꯗꯤ ꯍꯣꯡꯕ ꯉꯝꯒꯅꯤ ꯍꯥꯏꯕ ꯊꯥꯖꯗ꯭ꯔꯦ, ꯏꯃꯥ꯫ ꯁꯪꯁꯀꯥꯔꯒꯤ ꯃꯩꯔꯤꯗꯒꯤ ꯍꯦꯟꯅ ꯁꯥꯔꯕ ꯃꯥ ꯃꯆꯥ ꯁꯦꯠꯅ ꯈꯥꯏꯅꯕꯒꯤ ꯃꯩꯆꯥꯛꯁꯤꯗꯤ ꯅꯆꯥ ꯊꯝꯕꯥꯜꯅ ꯀꯣꯟꯗꯨꯅ ꯍꯤꯡꯍꯧꯔꯦꯅꯦ, ꯏꯃꯥ꯫ ꯅꯣꯏꯅ ꯇꯧꯔꯤꯁꯤꯕꯨ ꯀꯔꯤ ꯃꯇꯧꯅꯣ? ꯍꯥ? ꯃꯌꯥꯝꯅꯁꯨ ꯑꯣꯟꯁꯤꯟꯗꯨꯅ ꯇꯉꯛ ꯇꯉꯛ ꯌꯦꯡꯗꯨꯅ ꯂꯩꯔꯦ꯫ ꯁꯦ, ꯀꯔꯤꯅꯣ? ꯌꯦꯡꯁꯅꯨ, ꯍꯥ? ꯌꯦꯡꯁꯅꯨ, ꯅꯣꯛꯅꯁꯅꯨ, ꯀꯔꯦꯝꯅꯁꯅꯨ꯫ ꯑꯩꯕꯨ ꯃꯐꯝꯁꯤ ꯃꯥꯡꯊꯣꯛꯂꯦ ꯍꯥꯏꯕꯒꯤꯗꯃꯛ ꯑꯩ ꯃꯄꯣꯛ ꯇꯔꯦꯠ ꯅꯣꯔꯣꯛꯇ ꯇꯥꯒꯦ ꯇꯥꯖꯁꯅꯨ꯫ ꯁꯤꯔꯝꯗꯥꯏꯒꯤ ꯃꯤꯀꯨꯞꯇꯨꯗ ꯂꯦꯡꯕ ꯑꯣꯠꯄ ꯉꯝꯖꯗ꯭ꯔꯕꯤ ꯏꯃꯥꯒꯤ ꯆꯤꯝꯕꯥꯟꯗꯨꯅ ꯏꯟꯊꯣꯛꯈ꯭ꯔꯕꯤ ꯃꯆꯥ ꯊꯝꯕꯥꯜꯕꯨꯗꯤ ꯎꯅꯤꯡꯏ ꯍꯥꯏꯗꯨꯅ ꯁꯣꯏꯗꯅ ꯁꯣꯜꯂꯝꯒꯅꯤ꯫ ꯏꯃꯥ꯫ ꯊꯝꯕꯥꯜ, ꯁꯦ, ꯏꯃꯧ ꯀꯩꯁꯨ ꯂꯥꯟꯗꯦ꯫ ꯆꯨꯝꯃꯤ, ꯆꯨꯝꯃꯤ꯫ ꯑꯗꯣ ꯁꯦ, ꯏꯅꯦ ꯋꯥ ꯍꯥꯏꯒꯦ꯫ ꯅꯪ ꯀꯦꯁꯤꯗꯪꯗꯤ ꯍꯣꯡꯗꯣꯛꯁꯤ꯫ ꯁꯦ, ꯑꯍꯜ ꯑꯍꯨꯝ ꯃꯔꯤ ꯇꯤꯜꯂꯤꯁꯦ, ꯅꯪꯕꯨ ꯆꯪꯍꯟꯕ ꯌꯥꯅꯅꯕ ꯏꯅꯦ ꯍꯥꯏꯅꯒꯦꯕ꯫ ꯁꯦ, ꯐꯤꯁꯦ, ꯁꯦ, ꯐꯤꯁꯤꯕꯨ ꯍꯣꯡꯉꯗꯤꯅꯦ, ꯅꯉꯣꯟꯗ ꯀꯅꯥꯅꯁꯨ ꯀꯩꯁꯨ ꯍꯥꯏꯔꯛꯑꯣꯏ꯫ ꯁꯦ, ꯐꯤ ꯍꯣꯡꯁꯤ, ꯁꯦ꯫ ꯐꯤ ꯍꯣꯡꯕ? ꯍꯣꯏ, ꯁꯦ, ꯑꯗꯨꯇꯪꯗꯤ ꯍꯣꯡꯗꯣꯛꯁꯦꯕ, ꯁꯦ꯫ ꯙꯔꯃ ꯑꯣꯟꯈ꯭ꯔꯕꯤ ꯊꯝꯕꯥꯜꯅ ꯃꯃꯥꯒꯤ ꯀꯔꯃ ꯌꯥꯎꯕ ꯐꯪꯖꯅꯕ ꯐꯤꯖꯦꯠ ꯍꯣꯡꯈꯤ ꯍꯥꯏꯕꯗꯨꯃꯗꯤ ꯀꯩꯗꯧꯅꯨꯡꯗꯁꯨ ꯍꯥꯏꯍꯜꯂꯝꯂꯣꯏ꯫ ꯃꯁꯤ ꯍꯣꯡꯒꯦ ꯍꯥꯏꯗꯨꯅ ꯁꯦꯠꯈꯤꯕ ꯅꯠꯇꯦ꯫ ꯊꯝꯕꯥꯜ! ꯃꯌꯥꯝ, ꯃꯌꯥꯝ ꯑꯃꯨꯛꯇ ꯇꯥꯕꯤꯌꯨ꯫ ꯃꯌꯥꯝ ꯑꯃꯨꯛꯇ ꯌꯦꯡꯕꯤꯌꯨ꯫ ꯑꯩꯅ ꯉꯁꯤ ꯐꯩꯕꯝꯅꯔꯤꯕ ꯏꯆꯥꯁꯤꯡꯒꯤ ꯃꯄꯥ ꯍꯧꯖꯤꯛꯁꯨ ꯀꯅꯥꯅꯣ ꯍꯥꯏꯕ ꯈꯪꯕ ꯉꯝꯗ꯭ꯔꯤ꯫ ꯏꯆꯥꯁꯤꯅ ꯃꯔꯝ ꯑꯣꯏꯗꯨꯅ ꯅꯈꯣꯏꯅ ꯑꯩꯕꯨ ꯏꯟꯊꯣꯛꯄꯤꯈꯤꯕꯅꯦ꯫ ꯑꯩꯅ ꯍꯥꯏꯖꯕ ꯑꯃꯠꯇ ꯅꯈꯣꯏꯅ ꯇꯥꯕꯤꯈꯤꯗꯕꯅꯦ꯫ ꯉꯁꯤꯗꯤ ꯑꯣꯛꯇꯕꯤ ꯊꯝꯕꯥꯜꯅ ꯁꯔꯝꯆꯠꯇꯒꯤ ꯃꯤꯇꯝꯈꯤꯕ ꯃꯆꯥꯕꯨ ꯃꯊꯥꯗ ꯀꯣꯜꯂꯒ ꯅꯈꯣꯏꯒꯤ ꯅꯃꯥꯡꯗ ꯂꯦꯞꯂꯤ꯫ ꯍꯥꯏꯕꯤꯌꯨ, ꯑꯃꯨꯛꯇ ꯍꯥꯏꯕꯤꯌꯨ, ꯉꯁꯤꯒꯤ ꯁꯪꯁꯥꯔꯁꯤꯗ ꯊꯝꯕꯥꯜꯅ ꯀꯌꯥꯝ ꯂꯥꯟꯈ꯭ꯔꯕꯒꯦ? ꯊꯝꯕꯥꯜꯅ ꯀꯌꯥꯝ ꯂꯥꯟꯈ꯭ꯔꯕꯒꯦ? ꯂꯥꯟꯗꯦ, ꯂꯥꯟꯗꯦ ꯏꯆꯥ, ꯀꯔꯤꯁꯨ ꯂꯥꯟꯗꯦ꯫ ꯈꯨꯔꯥꯅꯦ, ꯉꯁꯥꯏ ꯃꯈꯩ ꯏꯆꯥꯅ ꯍꯥꯏꯕꯗꯨ ꯇꯥꯔꯤꯕꯅꯤꯅꯦ꯫ ꯅꯪꯅ ꯅꯃꯥꯏ ꯀꯔꯃ ꯌꯥꯎꯕ ꯂꯥꯛꯄꯗ ꯀꯅꯥꯅꯁꯨ ꯊꯤꯡꯕ ꯉꯝꯒꯗꯕ ꯅꯠꯇꯦꯅꯦ ꯏꯕꯦꯝꯃ꯫ ꯏꯆꯥꯒꯤ ꯋꯥꯡꯂꯕ ꯋꯥꯈꯜꯂꯣꯟꯁꯤꯗ ꯀꯅꯥꯅ ꯏꯀꯥꯏ ꯈꯨꯝꯅꯗꯕ ꯉꯝꯒꯅꯤ? ꯅꯪꯒꯤ ꯋꯥꯊꯣꯛ ꯑꯃ ꯂꯩꯈꯤ ꯍꯥꯏꯕꯁꯤꯗꯤ ꯈꯨꯔꯥꯈꯣꯏꯗꯤ ꯍꯧꯖꯤꯛꯇꯕꯨ ꯈꯪꯉꯤꯅꯦ, ꯅꯠꯇ꯭ꯔꯣ? ꯍꯧꯖꯤꯛꯇ ꯈꯪꯉꯤ꯫ ꯈꯨꯔꯥ, ꯙꯔꯃ ꯍꯥꯏꯕꯁꯤꯕꯨ ꯀꯔꯤꯅꯣ? ꯊꯃꯣꯏꯁꯤꯗ ꯅꯨꯡꯁꯤꯕꯤꯕ, ꯉꯥꯛꯄꯤꯕ ꯒꯨꯟꯁꯤꯡꯁꯤ ꯂꯩꯍꯟꯕ ꯉꯝꯗ꯭ꯔꯒꯗꯤ ꯙꯔꯃꯅ ꯀꯩꯗꯧꯅꯤ, ꯐꯤꯖꯦꯠꯅ ꯀꯩꯗꯧꯅꯤ? ꯆꯨꯝꯃꯤꯅꯦ, ꯆꯨꯝꯃꯤꯅꯦ꯫ ꯃꯗꯨꯃꯛ ꯆꯨꯝꯂꯕ ꯋꯥꯐꯝꯅꯤꯅꯦ, ꯏꯕꯦꯝꯃ꯫ ꯙꯔꯃ ꯍꯥꯏꯕꯁꯤꯗꯤ ꯃꯄꯥꯟ ꯊꯣꯛꯀꯤ ꯄꯣꯠꯁꯛ ꯑꯃꯒꯤ ꯃꯆꯨꯅꯤ꯫ ꯂꯨꯔꯤꯕꯗꯤ ꯃꯁꯤꯅ ꯌꯣꯝꯁꯤꯟꯗꯨꯅ ꯊꯝꯂꯤꯕ ꯃꯤꯑꯣꯏꯕꯒꯤ ꯊꯃꯣꯏ ꯑꯁꯤꯅꯤꯗꯣ꯫ ꯙꯔꯃꯅ ꯅꯨꯡꯁꯤꯅꯧ ꯍꯥꯏꯕ ꯈꯛ ꯅꯠꯇꯅ ꯌꯦꯡꯊꯤꯅꯧ ꯍꯥꯏꯕꯗꯤ ꯃꯥꯂꯦꯝꯒꯤ ꯙꯔꯃ ꯑꯃꯠꯇꯅ ꯁꯧꯒꯠꯂꯣꯏꯗꯣ꯫ ꯁꯥꯟꯇꯤꯅꯕꯨ ꯂꯩꯇ꯭ꯔꯕꯗꯤ ꯈ꯭ꯔꯤꯁꯇꯥꯟ ꯃꯁꯦꯟ ꯌꯦꯡꯊꯤꯅꯩ, ꯍꯤꯟꯗꯨ ꯃꯁꯦꯟ ꯌꯦꯡꯊꯤꯅꯩ, ꯃꯨꯁꯂꯤꯝ ꯃꯁꯦꯟ ꯌꯦꯡꯊꯤꯅꯩ꯫ ꯍꯩ, ꯍꯩ, ꯑꯝꯇ, ꯍꯩꯃꯥ, ꯀꯩ? ꯏꯇꯥꯎ ꯑꯪꯈꯝ ꯅꯠꯇ꯭ꯔꯕꯅꯤ ꯑꯥ ꯂꯦꯡꯉꯛꯏꯁꯤꯕꯣ? ꯏꯇꯥꯎ! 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 ꯃꯥꯅꯤꯅꯦ, ꯏꯇꯥꯎ꯫ ꯏꯇꯥꯎ, ꯀꯩꯅꯣ ꯅꯝꯕꯣ ꯊꯥꯕꯣ ꯃꯌꯣꯝ ꯃꯌꯥ, ꯀꯔꯤꯅꯣꯅꯦ? ꯏꯇꯥꯎ, ꯑꯩꯗꯤꯀꯣ ꯊꯝꯕꯥꯜꯒꯤ ꯃꯃꯥꯒꯤ ꯀꯔꯃ ꯌꯥꯎꯕ ꯂꯥꯛꯄꯅꯤꯅꯦ ꯏꯇꯥꯎ꯫ ꯑꯩꯗꯤ ꯏꯆꯥ ꯊꯝꯕꯥꯜꯅ ꯋꯥꯔꯤ ꯇꯧꯔꯒꯗꯗ ꯈꯪꯉꯤꯗꯣ꯫ ꯍꯥꯏꯔꯤꯁꯤꯕꯨ ꯏꯇꯥꯎ? ꯏꯇꯥꯎ, ꯋꯥꯔꯤꯁꯦ ꯑꯣꯟꯊꯣꯛꯅ ꯁꯥꯡꯉꯦ꯫ ꯑꯩ ꯀꯣꯟꯅ ꯍꯥꯏꯔꯒꯦ ꯏꯇꯥꯎ꯫ ꯍꯣꯏ, ꯍꯣꯏ, ꯍꯣꯏ꯫ ꯑꯗꯨꯒꯅꯦ ꯏꯇꯥꯎ, ꯏꯆꯥ ꯊꯝꯕꯥꯜꯁꯦ ꯁꯨꯛꯂꯥꯟ ꯂꯥꯟꯗꯕꯅꯤꯀꯣ꯫ ꯃꯥꯒꯤ ꯋꯥꯔꯤ ꯇꯥꯕꯗꯅ ꯑꯩ ꯌꯥꯝꯅ ꯀꯞꯄꯦ꯫ ꯏꯕꯦꯝꯃ ꯊꯝꯕꯥꯜ꯫ ꯈꯨꯔꯥ꯫ ꯏꯆꯥ ꯊꯝꯕꯥꯜꯗꯤ ꯙꯔꯃ ꯆꯦꯟꯕꯤꯅꯤ꯫ ꯏꯆꯥꯒꯨꯝꯕ ꯅꯨꯄꯤꯗꯤ ꯇꯥꯡꯃꯤꯅꯤꯀꯣ꯫ ꯁꯤꯕ ꯅꯥꯏꯕ, ꯂꯣꯝꯕ ꯅꯥꯏꯕ ꯃꯤꯑꯣꯏ ꯃꯄꯣꯛꯅꯤꯗꯣ ꯏꯇꯥꯎ꯫ ꯃꯥꯅꯤ, ꯃꯥꯅꯤ, ꯏꯇꯥꯎ꯫ ꯍꯤꯡꯃꯤꯟꯅꯔꯤꯈꯩ ꯅꯨꯡꯁꯤꯅꯕ ꯍꯥꯏꯕꯁꯤ ꯃꯤꯑꯣꯏꯕꯒꯤ ꯙꯔꯃꯅꯤ꯫ ꯃꯥꯅꯤ꯫ ꯅꯨꯡꯁꯤꯕꯃꯨꯛ ꯂꯨꯝꯕ ꯙꯔꯃꯗꯤꯅꯦ, ꯃꯥꯂꯦꯝꯗ ꯑꯅꯤ ꯁꯨꯗꯦ ꯍꯥꯏꯅꯔꯤꯕꯅꯤꯅꯦ, ꯏꯇꯥꯎ꯫ ꯌꯥꯝ ꯅꯨꯡꯉꯥꯏꯔꯦ, ꯏꯇꯥꯎ, ꯌꯥꯝ ꯅꯨꯡꯉꯥꯏꯔꯦ꯫ ꯉꯁꯤꯗꯤ ꯑꯩꯈꯣꯏ ꯃꯁꯦ ꯂꯣꯏꯅ ꯄꯨꯜꯂꯦꯗꯣ, ꯏꯇꯥꯎ꯫ ꯏꯇꯥꯎ꯫ ꯑꯩꯈꯣꯏ ꯃꯌꯥꯝ ꯆꯪꯗꯨꯅꯅꯦ, ꯉꯁꯤ ꯀꯔꯃꯁꯤ ꯐꯖꯅ ꯁꯣꯜꯂꯁꯤꯀꯣ꯫ ꯏꯇꯥꯎ꯫ ꯏꯇꯥꯎ, ꯏꯇꯥꯎ, ꯉꯁꯤ ꯃꯌꯥꯝ ꯑꯝꯇ ꯁꯣꯟꯁꯤ꯫ ꯖꯥꯠ ꯁꯨꯔꯕꯅꯤꯅ ꯑꯝꯇ ꯁꯣꯟꯁꯤꯀꯣ꯫ ꯊꯝꯕꯥꯜ! ꯊꯝꯕꯥꯜ! ꯍꯦ, ꯂꯩꯇ ꯖꯥꯠꯂꯅꯦ? ꯀꯗꯥꯏ ꯆꯠꯈꯤꯅꯣꯅꯦ ꯃꯥꯕꯨ? ꯊꯝꯕꯥꯜ! ꯊꯝꯕꯥꯜ! ꯀꯩꯅꯣ, ꯊꯣꯡ ꯊꯣꯡꯅꯥꯎꯒꯥꯁꯤꯁꯨ ꯁꯣ ꯂꯣꯜꯂꯝꯗꯦ꯫ ꯀꯗꯥꯏ ꯆꯠꯈꯤꯖꯥꯠꯅꯣꯅꯦ ꯃꯥꯕꯨ? ꯊꯝꯕꯥꯜ! ꯊꯝꯕꯥꯜ, ꯑꯩ ꯂꯥꯛꯑꯦ꯫ ꯀꯗꯥꯏ ꯂꯩꯒꯦ ꯅꯪꯕꯣ? ꯊꯣꯡ ꯁꯣ ꯂꯣꯜꯂꯝꯗꯕꯁꯤꯅꯗꯤ ꯌꯥꯝ ꯂꯥꯞꯅ ꯆꯠꯊꯣꯛꯂꯝꯒꯗꯕꯗꯤ ꯃꯥꯟꯗꯦ꯫ ꯑꯗꯨ ꯂꯩꯔꯛ ꯃꯆꯤꯟꯒꯤ ꯗꯨꯀꯥꯟꯗꯁꯨ ꯂꯩꯕ ꯎꯔꯝꯗꯦ꯫ ꯒꯧꯍꯥꯇꯤ ꯍꯟꯒꯠ ꯍꯟꯗꯥ ꯅꯨꯃꯤꯠ 4ꯅꯤ ꯂꯦꯞꯇꯅ ꯒꯥꯔꯤ ꯊꯧꯔꯨꯕꯅꯤꯅ ꯍꯛꯆꯥꯡꯁꯤꯁꯨ ꯋꯥꯕꯅ ꯑꯃꯨꯛꯇ ꯑꯣꯏꯕ꯫ ꯏꯃꯨꯡꯒꯥꯁꯤꯗꯤ ꯌꯥꯝ ꯐꯖꯅ ꯇꯅꯥꯟ ꯇꯅꯥꯟ ꯂꯣꯏꯁꯤꯜꯂꯝꯃꯤ꯫ ꯍꯥꯏ, ꯀꯔꯤꯅꯣ ꯆꯥꯛꯂꯥ ꯎꯞꯇꯨꯅ ꯊꯝꯃꯤꯁꯤꯅ? ꯃꯥꯅꯤꯅꯦꯍꯦ꯫ ꯃꯁꯤꯗꯤ ꯄꯨꯝꯃꯦ ꯆꯥꯛꯁꯤꯗꯤ꯫ ꯃꯁꯤꯗꯤ ꯉꯔꯥꯡ ꯅꯍꯥꯟꯒꯤ ꯁꯣꯏꯗꯅ ꯑꯣꯏꯔꯝꯒꯅꯤ꯫ ꯍꯩꯁ, ꯃꯁꯤꯅ ꯇꯥꯛꯄꯗꯤ ꯃꯍꯥꯛ, ꯍꯩ, ꯍꯩ, ꯀꯔꯤꯅꯣ ꯊꯣꯡꯖꯤꯟ ꯍꯦꯛ ꯃꯄꯥꯟꯗ ꯑꯇꯨꯞꯄ ꯆꯦ ꯑꯃ ꯇꯥꯔꯤꯁꯤꯅ? ꯑꯣ, ꯆꯤꯊꯤ꯫ ꯀꯅꯥꯒꯤ ꯆꯤꯊꯤ? ꯗꯗꯥ, ꯅꯍꯥꯛ ꯉꯁꯤ ꯊꯨꯡꯂꯔꯦ ꯅꯠꯇ꯭ꯔꯥ? ꯅꯍꯥꯛ ꯍꯜꯂꯛꯑꯒꯗꯤ ꯆꯥꯛ ꯂꯥꯝꯒꯅꯤ ꯍꯥꯏꯗꯨꯅ ꯑꯩꯅ ꯆꯥꯛꯇꯣ ꯎꯞꯇꯨꯅ ꯊꯅꯝꯕꯅꯤ꯫ ꯗꯥꯛꯇꯔꯅ ꯏꯔꯝꯕ ꯅꯪꯒꯤ ꯍꯤꯗꯥꯛꯁꯤꯡꯗꯣ ꯑꯩꯅ ꯂꯩꯗꯨꯅ ꯊꯅꯝꯕꯅꯤ꯫ ꯍꯤꯗꯥꯛꯁꯤꯡꯗꯣ ꯃꯇꯝ ꯆꯥꯅ ꯆꯥꯕꯤꯌꯨꯀꯣ꯫ ꯗꯗꯥ, ꯑꯩꯍꯥꯛ ꯀꯗꯥꯏꯗ ꯏꯆꯥꯁꯦ ꯄꯨꯔꯒ ꯆꯠꯈ꯭ꯔꯦ ꯍꯥꯏꯗꯨꯅ ꯅꯍꯥꯛꯅ ꯁꯣꯏꯗꯅ ꯈꯪꯅꯤꯡꯂꯝꯒꯅꯤ꯫ ꯑꯩ ꯅꯉꯣꯟꯗ ꯇꯥꯛꯂꯝꯗ꯭ꯔꯦ꯫ ꯑꯗꯨꯝ ꯑꯣꯏꯅꯃꯛ, ꯑꯩ ꯅꯍꯥꯛꯀꯤ ꯅꯨꯄꯤ ꯊꯝꯕꯥꯜꯅꯤ꯫ ꯅꯪꯅ ꯑꯩꯒꯤ ꯏꯄꯨꯔꯣꯏꯕ꯫ ꯊꯝꯕꯥꯜ, ꯀꯔꯤꯅꯣ ꯉꯁꯤ ꯅꯪꯅ ꯍꯥꯏꯔꯤꯕꯁꯤꯕꯨ, ꯊꯝꯕꯥꯜ? ꯗꯗꯥ, ꯅꯍꯥꯛ ꯁꯣꯏꯗꯅ ꯉꯛꯂꯝꯒꯅꯤ꯫ ꯑꯩꯉꯣꯟꯗꯗꯤ ꯄꯨꯟꯁꯤ ꯇꯥꯡꯀꯛ ꯑꯃ ꯂꯣꯏꯗꯨꯅ ꯑꯅꯧꯕ ꯇꯥꯡꯀꯛ ꯑꯃꯗ ꯈꯣꯡ ꯊꯥꯡꯖꯤꯜꯂꯦ꯫ ꯅꯍꯥꯛ ꯋꯥꯔꯧꯒꯗ꯭ꯔꯥ ꯈꯪꯗꯦ꯫ ꯊꯝꯕꯥꯜ, ꯊꯝꯕꯥꯜ, ꯅꯪ꯫ ꯑꯗꯨ ꯑꯣꯏꯔꯕꯁꯨ ꯑꯩ ꯂꯥꯞꯅ ꯕꯤꯗꯥꯏ ꯂꯧꯖꯔꯤ꯫ ꯑꯩꯅ ꯅꯉꯣꯟꯗ ꯁꯤꯃꯈꯛꯇꯪꯗꯤ ꯍꯥꯏꯖꯅꯤꯡꯏ꯫ ꯀꯔꯤ ꯍꯥꯏꯅꯤꯡꯂꯤꯕ? ꯑꯁꯣꯜ ꯑꯅꯥ ꯂꯩꯇ ꯂꯥꯏꯔ ꯎꯔꯒꯗꯤ ꯑꯩꯃꯛꯅꯤ ꯈꯟꯕꯤꯗꯨꯅ ꯃꯈꯣꯏꯕꯨ ꯅꯨꯡꯁꯤꯕꯤꯌꯨ꯫ ꯅꯪꯅ ꯒꯥꯔꯤ ꯊꯧꯗꯨꯅ ꯆꯠꯄ ꯃꯇꯝꯗ ꯖꯤꯕ ꯄꯥꯟꯕ ꯑꯣꯏꯔꯕꯗꯤ ꯀꯛꯆꯦꯡ ꯐꯥꯎꯕ ꯇꯛꯄꯤꯒꯅꯨꯀꯣ꯫ ꯊꯝꯕꯥꯜ, ꯀꯔꯤꯅꯣ ꯅꯪ ꯍꯥꯏꯔꯤꯕꯁꯤꯕꯨ, ꯊꯝꯕꯥꯜ? ꯅꯠꯇꯦ, ꯅꯠꯇꯦ, ꯅꯪꯕꯨ ꯀꯔꯤ ꯂꯝꯗ ꯆꯠꯂꯕꯒꯦꯅꯦ, ꯊꯝꯕꯥꯜ? ꯑꯩ ꯆꯠꯂꯦ꯫ ꯑꯩ ꯄꯟꯊꯨꯡ ꯑꯃꯒꯤ ꯈꯣꯡꯐꯝ ꯃꯁꯤꯡ ꯊꯤꯔꯒ ꯆꯠꯂꯤ꯫ ꯄꯨꯟꯁꯤꯅ ꯂꯣꯝꯗ꯭ꯔꯤ ꯐꯥꯎꯕꯗꯤ ꯑꯩ ꯑꯗꯨꯃꯛ ꯆꯠꯈꯤꯒꯅꯤ꯫ ꯑꯩꯕꯨ ꯑꯃꯨꯛ ꯊꯤꯔꯛꯂꯒꯅꯨ꯫ ꯀꯔꯤꯒꯤ? ꯑꯩ ꯃꯤꯔꯣꯠ ꯑꯣꯏꯔꯦ꯫ ꯊꯝꯕꯥꯜ, ꯊꯝꯕꯥꯜ꯫ ꯌꯥꯏꯐ ꯈꯣꯡꯆꯠ ꯇꯥꯟꯕꯅꯤ ꯈꯟꯗꯨꯅ ꯅꯪꯒꯤ ꯊꯝꯕꯥꯜꯕꯨ ꯕꯣꯔ ꯄꯤꯅꯕꯤꯌꯨ꯫ ꯅꯠꯇꯦ, ꯅꯠꯇꯦ, ꯊꯝꯕꯥꯜ꯫ ꯃꯗꯨ ꯑꯣꯏꯊꯣꯛꯄ ꯌꯥꯔꯣꯏ꯫ ꯃꯗꯨ ꯈꯛ ꯑꯣꯏꯊꯣꯛꯄ ꯌꯥꯔꯣꯏ꯫ ꯅꯪ ꯍꯜꯂꯛꯈꯣ, ꯊꯝꯕꯥꯜ꯫ ꯑꯩ ꯑꯃꯨꯛ ꯍꯜꯂꯛꯂꯔꯣꯏ, ꯗꯗꯥ꯫ ꯄꯨꯟꯁꯤꯁꯦ ꯂꯩꯇ ꯂꯥꯏꯔ ꯑꯁꯣꯜ ꯑꯅꯥꯒꯤꯗꯃꯛ ꯀꯠꯊꯣꯛꯂꯒꯦ꯫ ꯃꯥꯟꯅꯕ ꯈꯨꯟꯅꯥꯏ ꯑꯃ ꯁꯦꯝꯕ ꯉꯝꯖꯅꯕ, ꯃꯤꯑꯣꯏꯕꯅ ꯃꯤ ꯑꯣꯏꯅ ꯃꯥꯂꯦꯝꯗ ꯍꯤꯡꯕ ꯉꯝꯖꯅꯕ꯫ ꯗꯗꯥ, ꯅꯪꯒꯤ ꯊꯝꯕꯥꯜꯕꯨ ꯑꯃꯨꯛ ꯋꯥꯍꯜꯂꯒꯅꯨ꯫ ꯂꯩꯇ ꯂꯥꯏꯔ ꯃꯤꯌꯥꯝꯒꯤꯗꯃꯛ ꯄꯨꯟꯁꯤ ꯀꯠꯊꯣꯛꯈ꯭ꯔꯕꯤ ꯊꯝꯕꯥꯜꯅꯤ ꯍꯥꯏꯗꯨꯅ ꯅꯨꯡꯉꯥꯏꯕ ꯐꯥꯎꯕꯤꯌꯨ꯫ ꯑꯉꯥꯡꯗꯨꯅ ꯀꯗꯥꯏꯗ ꯂꯩꯈ꯭ꯔꯕ? ꯏꯆꯥꯁꯦ ꯍꯧꯖꯤꯛ ꯃꯃꯥ ꯑꯩꯒꯤ ꯅꯥꯛꯇ ꯂꯩꯔꯤ꯫ ꯅꯨꯡꯁꯤꯔꯕ ꯏꯆꯥꯒꯤ ꯃꯈꯨꯠ ꯄꯤꯁꯛ ꯑꯁꯤꯗ ꯃꯃꯥ ꯑꯩꯅ ꯀꯔꯤ ꯍꯥꯏꯕ? ꯀꯔꯤ? ꯃꯃꯥ ꯑꯩꯅ ꯏꯆꯥꯕꯨ ꯈꯨꯠꯂꯥꯏ ꯄꯥꯏꯕ ꯇꯝꯕꯤꯔꯤ꯫ ꯀꯔꯤ ꯍꯥꯏꯕ? ꯏꯆꯥꯕꯨ ꯂꯥꯟ ꯇꯝꯕꯤꯔꯤ꯫ ꯃꯃꯥꯅ ꯃꯆꯥꯕꯨ ꯂꯥꯟꯊꯦꯡꯅꯕ ꯉꯝꯅꯅꯕ ꯂꯥꯟ ꯇꯝꯕꯤꯔꯤ꯫ ꯏꯆꯥ ꯄꯤꯁꯛꯁꯤꯒꯤ ꯃꯈꯨꯠ ꯄꯥꯏꯗꯨꯅ ꯏꯃꯥ ꯏꯆꯥ ꯂꯥꯟꯕꯨꯡꯗ ꯆꯪꯂꯦ꯫ ꯑꯩꯕꯨ ꯋꯥꯔꯧꯕꯤꯒꯅꯨ, ꯗꯗꯥ꯫ ꯊꯝꯕꯥꯜ, ꯊꯝꯕꯥꯜ, ꯊꯝꯕꯥꯜ꯫